ꯑꯩꯒꯤ ꯑꯅꯤꯁꯨꯕ ꯚꯤꯗꯤꯑꯣ ꯑꯁꯤꯗꯤ ꯑꯩꯅ ꯖꯤꯗꯤꯒꯤ ꯑꯉꯥꯡ ꯈꯔ ꯁꯨꯝ ꯃꯦꯠꯁ ꯇꯥꯛꯄꯤꯕꯅꯦꯕꯀꯣ꯫ ꯑꯗꯣ ꯃꯣꯏ ꯑꯜꯖꯦꯕ꯭ꯔꯥꯁꯤ ꯈꯔ ꯂꯨꯏꯌꯦ, ꯒ꯭ꯌꯥꯟ ꯇꯥꯗꯦꯅ ꯍꯥꯏꯔꯛꯄ꯫ ꯑꯗꯨꯗ ꯑꯜꯖꯦꯕ꯭ꯔꯥ ꯚꯤꯗꯤꯑꯣ ꯈꯔ ꯈꯪꯗꯕ ꯌꯥꯗꯕ ꯕꯦꯁꯤꯛ ꯈꯔ ꯁꯦꯝꯃꯒꯦꯅ ꯁꯦꯝꯕꯅꯤ꯫ ꯑꯩꯒꯤ ꯑꯅꯤꯁꯨꯕ ꯚꯤꯗꯤꯑꯣꯁꯦ꯫ ꯑꯅꯤꯁꯨꯕ ꯚꯤꯗꯤꯑꯣꯁꯦ ꯑꯜꯖꯦꯕ꯭ꯔꯥꯒꯤ ꯑꯣꯏꯗꯣꯏꯅꯤ꯫ ꯐꯔꯦ, ꯑꯜꯖꯦꯕ꯭ꯔꯥꯗ ꯑꯩꯈꯣꯏ ꯑꯦꯛꯖꯥꯝꯗ ꯃꯔꯨꯑꯣꯏꯅ ꯍꯪꯂꯤꯕꯁꯦ, ꯅꯝꯕꯔ 1ꯗ x plus 1 ꯕꯥꯏ xꯁꯦ 3ꯒ ꯃꯥꯟꯅꯩ ꯄꯤꯔꯝꯃꯤꯅꯤꯀꯣ꯫ Find the value of x square plus 1 by x square. ꯑꯅꯤꯁꯨꯕꯗ x cube plus 1 by x cube. ꯃꯔꯨꯑꯣꯏꯅꯀꯣ, ꯁꯤꯁꯦ ꯑꯩꯈꯣꯏꯅ ꯌꯥꯝ ꯊꯨꯅ ꯍꯣꯠꯇꯕꯤꯗ ꯌꯥꯝ ꯊꯨꯅ ꯍꯥꯏꯕ ꯌꯥꯏ꯫ ꯑꯟꯁꯔꯁꯦ ꯀꯃꯥꯏꯅ ꯍꯥꯏꯕ ꯌꯥꯏ? ꯁꯤ x, number 1ꯒꯤ x square plus 1 by x squareꯁꯦ answer ꯀꯌꯥ ꯇꯥꯔꯅꯤ ꯍꯥꯏ ꯇꯥꯔꯗꯤ, 3 ꯁ꯭ꯀ꯭ꯋꯥꯔ ꯃꯥꯏꯅꯁ 2, 7 ꯇꯥꯔꯅꯦꯕꯀꯣ꯫ ꯑꯗꯨꯒ ꯃꯈꯥꯒꯤ ꯀ꯭ꯌꯨꯕꯁꯤꯅ ꯀꯌꯥ ꯇꯥꯔꯅꯤ? 3 ꯀ꯭ꯌꯨꯕ ꯀꯌꯥꯅꯣ? 27꯫ 27 ꯃꯥꯏꯅꯁ 9ꯗꯤ ꯀꯌꯥ ꯇꯥꯔꯦ? 18 ꯇꯥꯔꯅꯦꯕ꯫ ꯁꯨꯃꯥꯏꯅ ꯌꯦꯡꯕꯒ ꯍꯥꯏꯕ ꯌꯥꯏꯑꯕ꯫ ꯀꯃꯥꯏꯅ ꯍꯥꯏꯕ ꯌꯥꯏꯕ? ꯑꯟꯁꯔꯁꯦ ꯌꯦꯡꯕꯒ ꯁꯠ ꯁꯠ ꯍꯥꯏꯕ ꯌꯥꯏꯑꯕ꯫ ꯑꯗꯣ ꯍꯣꯠꯄ ꯍꯩꯇ꯭ꯔꯤꯕ ꯃꯤꯗꯗꯤ ꯍꯥꯏꯕ ꯌꯥꯔꯣꯏꯗꯅ꯫ ꯑꯗꯨ ꯑꯩ ꯇꯥꯛꯂꯛꯀꯦꯕꯀꯣ꯫ ꯃꯨꯟꯅ ꯌꯦꯡꯉꯨ꯫ ꯌꯦꯡꯉꯨ, ꯑꯁꯦ ꯔꯣꯃꯥꯟ 1ꯁꯦ x plus 1 by x squaring ꯇꯧꯕꯤꯔꯣ, ꯁꯤꯁꯨ ꯁ꯭ꯀ꯭ꯋꯥꯔ ꯀꯥꯕꯤꯔꯣ꯫ ꯁꯤ ꯀꯌꯥ ꯇꯥꯔꯦ? ꯐꯣꯔꯃꯨꯂꯥ ꯑꯃ ꯈꯪꯗꯕ ꯌꯥꯔꯣꯏ, a plus b whole square꯫ ꯁꯤ ꯀꯩꯒ ꯃꯥꯟꯅꯩ? a square plus twice ab plus b square ꯃꯥꯟꯅꯩꯗꯅ꯫ ꯁꯤꯁꯦ ꯀꯣ, ꯁꯤ ꯐꯥꯖꯤꯜꯂꯣ꯫ ꯃꯥꯏꯅꯁꯀꯤꯁꯨ ꯂꯩ, a minus b whole square equal to a square plus b square minus twice ab꯫ ꯁꯤ ꯑꯅꯤꯁꯤ ꯐꯥꯗꯕ ꯌꯥꯗ꯭ꯔꯦ꯫ ꯁꯤ ꯀꯝꯄꯜꯁꯔꯤ ꯐꯥꯖꯤꯜꯂꯣꯀꯣ꯫ ꯁ꯭ꯀ꯭ꯋꯥꯔꯤꯡ ꯂꯧꯕꯤꯔꯣ, ꯁꯤꯅ a ꯑꯣꯏꯔꯦ, ꯁꯤꯅ b ꯑꯣꯏꯔꯦ꯫ ꯑꯗꯨꯗꯤ a square plus twice ab plus b square equal to 3 ꯁ꯭ꯀ꯭ꯋꯥꯔꯗꯤ 9 ꯇꯥꯔꯕ? ꯑꯗꯨꯗꯤ ꯁꯤꯒꯗꯤ ꯀꯛꯅꯔꯦ, ꯀꯩ ꯂꯦꯝꯍꯧꯔꯦ? X square ꯁꯤ ꯊꯥꯡꯉꯛꯑꯣ ꯁꯣꯝꯗ, 1 ꯕꯥꯏ X square, ꯁꯣꯝꯗꯅ 9 ꯂꯩꯔꯕ, 2ꯁꯦ ꯑꯗꯨꯝ ꯂꯥꯛꯑꯗꯤ ꯀꯩ ꯇꯥꯔꯦ? 2, ꯃꯥꯏꯅꯁ 2, 7 ꯇꯥꯔꯕ? ꯑꯗꯨꯗꯤ X square plus 1 by X square ꯁꯤ ꯀꯌꯥ ꯇꯥꯔꯦ? 7꯫ ꯁꯨꯃꯥꯏꯅ ꯍꯣꯠꯀꯗꯕ꯫ ꯑꯗꯣ ꯑꯩ ꯉꯁꯥꯏ ꯍꯥꯏꯈꯤꯕꯗꯣ ꯌꯦꯡꯗꯕꯤꯗ ꯁꯤ ꯄꯨꯊꯣꯛ ꯍꯥꯏ ꯇꯥꯔꯗꯤ 3 ꯁ꯭ꯀ꯭ꯋꯥꯔ ꯃꯥꯏꯅꯁ 2 ꯏꯀ꯭ꯋꯦꯜ ꯇꯨ 7ꯒ ꯃꯥꯟꯅꯩꯑꯕ꯫ ꯁꯨꯃꯥꯏꯅ ꯍꯥꯏꯕ ꯌꯥꯏ ꯈꯨꯗꯛꯇ ꯁꯤ ꯈꯪ ꯇꯥꯔꯗꯤ꯫ ꯍꯥꯏꯕꯗꯤ ꯑꯁꯤꯒꯤ ꯐꯣꯔꯃꯨꯂꯥꯁꯦ X square plus 1 by X ꯁ꯭ꯀ꯭ꯋꯥꯔꯕꯨ ꯍꯦꯛ ꯄꯤꯔꯝꯃꯕ, ꯁꯣꯝꯗ ꯂꯩꯕ ꯃꯁꯤꯡꯗꯣ n ꯍꯥꯏꯅ ꯂꯧꯔꯁꯦꯕꯀꯣ, nꯗꯨꯗ ꯁ꯭ꯀ꯭ꯋꯥꯔ ꯀꯥꯕꯤꯔꯣ, ꯃꯥꯏꯅꯁ 2꯫ ꯑꯗꯨꯃꯥꯏꯅ ꯁꯠ ꯂꯥꯎꯅ ꯍꯥꯏꯕ ꯌꯥꯏꯕ꯫ ꯀꯥꯏ ꯐꯣꯔꯃꯨꯂꯥꯗꯒꯤ ꯁꯥꯊꯕꯅꯣ? ꯁꯤꯒꯤ ꯐꯣꯔꯃꯨꯂꯥꯁꯤꯗꯒꯤ ꯁꯥꯊꯕꯅꯦꯕꯀꯣ꯫ ꯒ꯭ꯌꯥꯟ ꯇꯥꯔꯤꯀꯣ? ꯃꯈꯥꯏꯁꯦ ꯑꯃꯨꯛ ꯍꯣꯠꯂꯛꯀꯦ ꯌꯦꯡꯉꯣ꯫ ꯀ꯭ꯌꯨꯕꯁꯦ ꯁꯤ ꯍꯣꯠꯇ꯭ꯔꯤꯉꯩꯗ ꯑꯇꯣꯞꯄ ꯑꯃꯨꯛ, ꯁꯤ ꯒ꯭ꯌꯥꯟ ꯇꯥꯏꯀꯣ? ꯌꯥꯔꯦꯀꯣ? ꯑꯇꯣꯞꯄ ꯑꯃꯨꯛ ꯇꯧꯔꯒꯦ꯫ 3 ꯅꯠꯇꯕ ꯑꯃ ꯄꯤꯔꯝꯃꯦ ꯈꯜꯂꯨꯅꯦ꯫ ꯌꯦꯡꯉꯣ, X plus 1 by X equal to 13 ꯄꯤꯔꯝꯃꯦꯕ꯫ ꯌꯦꯡꯉꯣ, ꯁꯤꯗ ꯍꯥꯏꯕ ꯌꯥꯕ꯭ꯔꯥ? ꯁꯤ ꯀꯌꯥ ꯇꯥꯏ ꯍꯥꯏꯔꯣꯅꯦ? ꯑꯩꯗꯤ ꯈꯪꯉꯦ꯫ ꯅꯣꯏꯁꯨ ꯍꯥꯏꯕ ꯇꯝꯃꯣꯕ ꯁꯦ꯫ ꯀꯌꯥ ꯇꯥꯅꯤ ꯑꯗꯨꯗꯤ? 13 ꯁ꯭ꯀ꯭ꯋꯥꯔ ꯃꯥꯏꯅꯁ 2, 169 ꯃꯥꯏꯅꯁ 2 ꯀꯌꯥ ꯇꯥꯔꯦ? 167꯫ ꯌꯦꯡꯉꯣ, ꯑꯗꯨꯗꯤ ꯍꯣꯠꯇꯕꯤꯗ ꯑꯟꯁꯔ ꯍꯥꯏꯕ ꯌꯥꯔꯕ꯭ꯔꯥ? ꯁꯤꯅꯦꯕ ꯇ꯭ꯔꯤꯛ ꯍꯥꯏꯁꯦ꯫ ꯇ꯭ꯔꯤꯛ ꯍꯥꯏꯁꯦ ꯀꯩꯁꯨ ꯅꯠꯇꯦꯕ, ꯕꯦꯁꯤꯛꯇꯒꯤ ꯌꯥꯝ ꯊꯨꯅ ꯍꯣꯠꯄ ꯉꯝꯕꯗꯣ꯫ ꯑꯗꯨꯒ ꯕꯦꯁꯤꯛ ꯈꯪꯗꯕꯤꯗ ꯁꯥꯒꯠꯄ ꯌꯥꯕ ꯇ꯭ꯔꯤꯛ ꯑꯝꯇ ꯂꯩꯇꯦꯀꯣ꯫ ꯑꯗꯨ ꯑꯣꯏꯔꯗꯤ ꯑꯪꯀ ꯇꯝꯗ꯭ꯔꯁꯨ ꯌꯥꯔꯦ, ꯕꯦꯁꯤꯛ ꯈꯪꯗꯕꯤꯗ ꯇ꯭ꯔꯤꯛ ꯁꯥꯒꯠꯄ ꯉꯝ ꯇꯥꯔꯗꯤ꯫ ꯇ꯭ꯔꯤꯛ ꯍꯥꯏꯁꯦ ꯀꯩꯁꯨ ꯅꯠꯇꯦ, ꯕꯦꯁꯤꯛꯇꯣ ꯑꯗꯨꯗꯒꯤ ꯌꯥꯝ ꯊꯨꯅ ꯍꯣꯠꯄ ꯉꯝꯕꯗꯨꯅꯦ꯫ ꯕꯦꯁꯤꯛ ꯌꯥꯎꯗꯅ ꯇ꯭ꯔꯤꯛ ꯍꯣꯠꯄ ꯁꯨꯡꯌꯥ ꯌꯥꯗꯦ, ꯅꯦꯕꯔ ꯈꯜꯂꯨꯅꯨ꯫ ꯇ꯭ꯔꯤꯛ ꯈꯛꯇꯪ ꯐꯥꯒꯦ ꯍꯥꯏꯅ ꯈꯜꯂꯕ ꯅꯪ ꯑꯦꯛꯖꯥꯝ ꯑꯗꯨꯝ ꯀꯥꯎꯈ꯭ꯔꯅꯤ꯫ ꯁꯨꯡꯑꯣꯏ ꯑꯣꯏꯔꯣꯏ꯫ ꯇ꯭ꯔꯤꯛꯇ ꯂꯣꯏ ꯆꯠꯀꯅꯣꯕꯀꯣ꯫ ꯐꯥꯔꯁ ꯋꯥꯟ ꯕꯦꯁꯤꯛ, ꯕꯦꯁꯤꯛ ꯀ꯭ꯂꯤꯌꯥꯔ ꯑꯣꯏꯒꯗꯕꯀꯣ꯫ ꯕꯦꯁꯤꯛꯁꯦ ꯌꯥꯝ ꯀ꯭ꯂꯤꯌꯥꯔ ꯑꯣꯏꯕ ꯑꯃ ꯆꯪꯉꯤ꯫ ꯕꯦꯁꯤꯛ ꯀ꯭ꯂꯤꯌꯥꯔ ꯑꯣꯏꯒꯦ ꯍꯥꯏ ꯇꯥꯔꯗꯤ ꯕꯦꯁꯤꯛ ꯍꯥꯏꯔꯤꯕ ꯁꯤ ꯌꯥꯎꯕ ꯐꯣꯔꯃꯨꯂꯥꯁꯤꯡꯗꯨ ꯐꯖꯅ ꯈꯪꯉ ꯂꯥꯛꯄꯤꯔꯒ, ꯕꯦꯁꯤꯛꯇꯨ ꯐꯖꯅ ꯈꯪꯉ ꯃꯇꯨꯡꯗ ꯇ꯭ꯔꯤꯛ ꯂꯥꯛꯀꯗꯕꯅꯤꯀꯣ, ꯌꯥꯔꯦꯀꯣ? ꯁꯤ ꯈꯪꯉꯅꯤ꯫ ꯑꯃ ꯑꯃꯨꯛ ꯍꯥꯏꯒꯦ ꯑꯃꯨꯛ, X plus 1 by X equal to 17 ꯄꯤꯔꯝꯃꯣ ꯑꯟꯁꯔ꯫ ꯑꯗꯨꯗꯤ X square plus 1 by X ꯁ꯭ꯀ꯭ꯋꯥꯔꯗꯤ ꯀꯌꯥ ꯇꯥꯔꯅꯤ? 17 ꯁ꯭ꯀ꯭ꯋꯥꯔꯗꯤ 289, 289 ꯃꯥꯏꯅꯁ 2 ꯀꯌꯥ ꯇꯥꯔꯦ? 287꯫ ꯒ꯭ꯌꯥꯟ ꯇꯥꯔꯤꯕ? ꯂꯧꯁꯤꯟꯕ ꯉꯝꯃꯤꯕ꯭ꯔꯥ? ꯒ꯭ꯌꯥꯟ ꯇꯥꯔꯤꯕ ꯌꯦꯡꯉꯨ꯫ ꯒ꯭ꯌꯥꯟ ꯇꯥꯔꯤꯕ ꯌꯦꯡꯉꯨ꯫ ꯒ꯭ꯌꯥꯟ ꯇꯥꯔꯤꯕ ꯌꯦꯡꯉꯨ꯫ ꯌꯦꯡꯉꯨ, ꯑꯃꯃꯨꯛ ꯍꯥꯏꯔꯛꯀꯦ ꯌꯦꯡꯉꯨꯀꯣ꯫ ꯑꯗꯨ ꯑꯣꯏꯔꯗꯤ x plus 1 by x equal to 14 ꯄꯤꯔꯝꯃꯤꯅꯦ꯫ x square plus 1 by x squareꯗꯤ ꯀꯌꯥ ꯇꯥꯔꯅꯤ? 14 ꯁ꯭ꯀ꯭ꯋꯥꯔ꯫ ꯁ꯭ꯀ꯭ꯋꯥꯔꯗꯤ ꯐꯥꯕꯤꯒꯗꯕꯅꯤꯀꯣ꯫ ꯁ꯭ꯀ꯭ꯋꯥꯔꯗꯤ ꯑꯦꯠ ꯂꯤꯁ 50 ꯐꯥꯎ ꯐꯥꯒꯗꯕꯅꯤ꯫ ꯑꯦꯛꯖꯥꯝ ꯐꯥꯎꯒꯦ ꯇꯥꯔꯗꯤ ꯁ꯭ꯀ꯭ꯋꯥꯔꯗꯤ 50 ꯐꯥꯎ ꯐꯥꯒꯗꯕꯅꯤꯀꯣ꯫ ꯑꯩꯗꯤ 60 ꯐꯥꯎ ꯐꯥꯏ꯫ ꯀ꯭ꯌꯨꯕꯁꯨ 30 ꯐꯥꯎ ꯐꯥꯒꯗꯕꯅꯤꯀꯣ꯫ ꯌꯦꯡꯉꯣ, 14 ꯁ꯭ꯀ꯭ꯋꯥꯔꯗꯤ 196, 196 ꯃꯥꯏꯅꯁ 2ꯗꯤ ꯀꯌꯥ ꯇꯥꯔꯦ? 194꯫ ꯁꯤꯅꯦꯕ ꯌꯦꯡꯉꯣ, ꯑꯩ ꯍꯧꯖꯤꯛ ꯁꯦꯀꯦꯟ ꯐꯥꯕ꯭ꯔꯥ ꯁꯤ ꯏꯕꯗ, ꯍꯥꯏꯕꯗ, ꯈꯟꯕꯗ꯫ ꯑꯗꯨꯅ ꯁꯦꯀꯦꯟ ꯍꯣꯠꯄ ꯍꯥꯏꯁꯦ ꯁꯨꯃꯥꯏꯅ ꯂꯥꯛꯇꯣꯏꯅꯦꯕꯀꯣ꯫ ꯑꯗꯣ ꯑꯩꯗꯤ ꯁꯤ ꯀꯌꯥ ꯇꯥꯔꯅꯤ? ꯑꯁꯤ 12 ꯑꯣꯏꯔꯝꯃꯗꯤ ꯀꯌꯥ ꯇꯥꯔꯅꯤ ꯁꯤꯁꯦ? ꯁꯤ 12 ꯑꯣꯏꯔꯝꯃꯗꯤ ꯁꯤ ꯀꯌꯥ ꯇꯥꯔꯅꯤ? 142 ꯇꯥꯔꯦ꯫ ꯃꯔꯝꯗꯤ 12 ꯁ꯭ꯀ꯭ꯋꯥꯔꯗꯤ 144ꯅꯦꯕ ꯁꯨꯃꯥꯏꯅ꯫ ꯂꯥꯏꯔꯗ꯭ꯔꯥ ꯑꯗꯨꯗꯤ? ꯂꯥꯏꯔꯅꯤꯀꯣ? ꯑꯩ ꯍꯧꯖꯤꯛ ꯀ꯭ꯌꯨꯕꯀꯤ ꯑꯃꯨꯛ ꯍꯣꯠꯂꯛꯑꯒꯦ ꯌꯦꯡꯉꯣ, ꯀ꯭ꯌꯨꯕꯀꯤ꯫ ꯑꯗꯨꯅ ꯍꯧꯖꯤꯛꯀꯤ ꯁꯤꯒꯤ ꯖꯦꯅꯔꯦꯜ ꯑꯣꯏꯕ ꯐꯣꯔꯃꯨꯂꯥꯗ ꯏꯌꯨ ꯍꯥꯏ ꯇꯥꯔꯗꯤ, ꯑꯦꯅꯤ x, x plus 1 by xꯁꯦ m ꯀꯧꯕ ꯃꯁꯤꯡ ꯑꯃ ꯃꯥꯟꯅ ꯇꯥꯔꯗꯤ, ꯁꯤꯅ ꯖꯦꯅꯔꯦꯜ ꯑꯣꯏꯕ ꯐꯣꯔꯃꯨꯂꯥꯅꯦꯕꯀꯣ꯫ x square plus 1 by x squareꯁꯦ m square minus 2ꯒ ꯃꯥꯟꯅꯅꯦꯕꯀꯣ꯫ ꯑꯦꯅꯤ ꯑꯣꯏꯅꯤꯡꯕ ꯑꯣꯏꯁꯅꯨ, ꯃꯁꯤꯡꯗꯨ ꯁ꯭ꯀ꯭ꯋꯥꯔ ꯂꯧꯕꯤꯔꯅꯤ, ꯀꯩꯗꯧꯕ, ꯑꯗꯨꯒ ꯃꯥꯏꯅꯁ 2 ꯇꯧꯕꯤꯒꯗꯕ, ꯁꯤꯒ ꯃꯥꯟꯅꯔꯅꯦꯕ꯫ ꯁꯤꯅ ꯖꯦꯅꯔꯦꯜ ꯐꯣꯔꯃꯨꯂꯥ ꯀꯣ꯫ ꯁꯤꯅ ꯁ꯭ꯀ꯭ꯋꯥꯔꯒꯤꯅꯤ꯫ ꯍꯧꯖꯤꯛ ꯀ꯭ꯌꯨꯕꯀꯤ ꯑꯃꯨꯛ ꯇꯧꯁꯤ ꯌꯦꯡꯉꯨ꯫ x cube minus 1 by x cube꯫ ꯀꯔꯤ? x plus 1 by xꯅ ꯀꯌꯥ ꯄꯤꯔꯝꯕ? 3ꯅ ꯄꯤꯔꯝꯕ ꯃꯇꯝꯗ ꯁꯤ ꯀꯌꯥꯒ ꯃꯥꯟꯅꯔꯅꯤ ꯍꯥꯏ ꯇꯥꯔꯗꯤ, 3ꯁꯤ ꯀ꯭ꯌꯨꯕ ꯂꯧꯕꯤꯔꯣꯕ, 3 ꯀ꯭ꯌꯨꯕ ꯃꯥꯏꯅꯁ 3 ꯏꯟꯇꯨ ꯁꯤ ꯁꯤꯁꯦ ꯑꯗꯨꯝ ꯄꯤꯔꯝꯕ ꯃꯁꯤꯡ ꯈꯥꯏꯗꯣꯛꯄꯤꯔꯣ꯫ 3 ꯀ꯭ꯌꯨꯕꯇ 27 ꯅꯠꯇ꯭ꯔꯥ? ꯃꯥꯏꯅꯁ 9, 27 ꯃꯥꯏꯅꯁ 9ꯗꯤ 18꯫ ꯀꯩ ꯍꯥꯏꯕ? ꯁꯤ 3 ꯃꯥꯟꯅꯩ ꯄꯤꯔꯝꯃꯗꯤ ꯀ꯭ꯌꯨꯕ ꯄꯨꯊꯣꯛꯀꯦ ꯍꯥꯏ ꯇꯥꯔꯗꯤ ꯁꯤ ꯄꯤꯔꯝꯃꯤꯕ ꯃꯁꯤꯡꯗꯨ ꯀ꯭ꯌꯨꯕ ꯂꯧꯕꯤꯔꯣ, ꯑꯗꯨꯒ ꯃꯥꯏꯅꯁ 3 ꯏꯟꯇꯨ ꯄꯤꯔꯝꯃꯤꯕ ꯃꯁꯤꯡꯗꯨ ꯚꯦꯂꯨꯗꯨ ꯇꯧꯕꯤꯔꯣꯕ꯫ ꯁꯤ ꯇꯥꯔꯅꯦꯕ꯫ ꯑꯦꯛꯁꯄ꯭ꯂꯦꯟ ꯇꯧꯔꯒꯦ ꯌꯦꯡꯉꯨꯀꯣ꯫ ꯑꯦꯛꯁꯄ꯭ꯂꯦꯅꯦꯁꯟ꯫ ꯌꯦꯡꯉꯣ, x cube plus 1 by x cube, x plus 1 by x equal to 3 ꯄꯤꯔꯝ ꯇꯥꯔꯗꯤ ꯁꯤ ꯀ꯭ꯌꯨꯕ ꯀꯥꯕꯤꯔꯁꯦ꯫ ꯑꯗꯨ ꯑꯣꯏꯇꯥꯔꯗꯤ ꯀ꯭ꯌꯨꯕꯀꯤ formula a plus b whole cube ꯐꯥꯗꯕ ꯌꯥꯔꯣꯏ꯫ A plus b whole ꯀ꯭ꯌꯨꯕꯇꯤ a cube plus b cube plus thrice ab, a plus b whole꯫ ꯁꯤꯁꯤꯅꯦꯕ꯫ ꯒ꯭ꯌꯥꯟ ꯇꯥꯕ꯭ꯔꯥ? ꯀꯩ ꯍꯥꯏꯕ? A cube plus b cube plus 3 cube plus thrice ab, a plus b ꯍꯣꯜꯁꯦ ꯀ꯭ꯌꯨꯕꯀꯤ ꯐꯣꯔꯃꯨꯂꯥꯅꯤ꯫ A plus b ꯍꯣꯜꯁꯤ ꯐꯥꯗꯕ ꯌꯥꯗꯦꯀꯣ, ꯐꯥꯖꯤꯜꯂꯨ꯫ ꯑꯗꯩ ꯁꯤ a, ꯗꯤ ꯀꯅꯥꯅꯣ? X cube, b D 1 by x cube plus thrice a D x, 1 by x, x plus 1 by x꯫ ꯁꯤꯅ ꯊ꯭ꯔꯥꯏꯁ ab, ꯁꯤꯅ a plus b hall ꯌꯥꯔꯦꯀꯣ꯫ ꯁꯤꯒ ꯁꯤ ꯀꯛꯅꯈ꯭ꯔꯦ꯫ ꯅꯣꯏ ꯀꯩ ꯇꯧꯔꯦ? X cube plus 1 by x cube plus 3꯫ ꯁꯤ ꯑꯁꯤꯒꯤ ꯚꯦꯂꯨꯗꯨ ꯁꯤꯗ ꯄꯤꯔꯝꯃꯕ ꯅꯠꯇ꯭ꯔꯣ? ꯁꯤꯗ ꯉꯁꯥꯏ ꯁꯤꯗ x plus 1 by x 3ꯒ ꯃꯥꯟꯅꯩ ꯄꯤꯔꯝꯃ ꯅꯠꯇ꯭ꯔꯣ? ꯑꯗꯨꯒꯤ 3ꯅꯦꯕ ꯁꯤꯜꯂꯤꯁꯦ꯫ ꯑꯗꯨꯗꯤ ꯌꯦꯡꯉꯣ, ꯁꯣꯝꯒꯤ ꯀ꯭ꯌꯨꯕ ꯂꯧꯔꯗꯤ 27 ꯂꯩꯔꯦꯗꯅ, 3 ꯀ꯭ꯌꯨꯕꯇꯦ꯫ ꯑꯗꯨꯗꯤ x cube plus 1 by x ꯀ꯭ꯌꯨꯕꯇꯤ ꯀꯌꯥ ꯇꯥꯔꯦ? 27 minus 9 equal to 18꯫ ꯁꯤꯅꯦꯕ ꯑꯩ ꯉꯁꯥꯏ ꯁꯝꯅ ꯍꯥꯏꯈꯤꯕꯗꯣ꯫ ꯀꯃꯥꯏꯅ ꯁꯝꯅ ꯍꯥꯏꯈꯤꯕ ꯑꯩꯅ? 3 ꯀ꯭ꯌꯨꯕ ꯃꯥꯏꯅꯁ 3 ꯏꯟꯇꯨ 3 ꯍꯥꯏꯅ꯫ 3 ꯏꯟꯇꯨ 3ꯗꯣ ꯁꯤꯁꯤꯅꯦꯕ, 3 ꯀ꯭ꯌꯨꯕꯇꯨꯅ ꯁꯤꯁꯤꯅꯦꯕ꯫ ꯑꯗꯨꯗꯤ ꯑꯟꯁꯔ ꯀꯌꯥ ꯇꯥꯔꯦ? 18꯫ ꯌꯥꯏꯀꯣ? ꯎꯔꯤꯕ꯭ꯔꯥ? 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 ꯎꯔꯤ꯫ ꯌꯥꯔꯦꯀꯣ? ꯒ꯭ꯌꯥꯟ ꯇꯥꯏꯀꯣ? ꯒ꯭ꯌꯥꯟ ꯇꯥꯏꯀꯣ? ꯒ꯭ꯌꯥꯟ ꯇꯥꯏ? ꯑꯗꯨ ꯑꯣꯏꯇꯥꯔꯗꯤ ꯃꯥꯒꯤꯁꯨ ꯖꯦꯅꯔꯦꯜ ꯐꯣꯔꯃꯨꯂꯥ ꯑꯃ ꯂꯩꯔꯅꯦꯕꯀꯣ꯫ ꯀꯔꯤ ꯍꯥꯏꯅ? X plus 1 by x say, x plus 1 by x say mꯒ ꯃꯥꯟꯅ ꯇꯥꯔꯗꯤ, x cube plus 1 by x cubeꯁꯦ ꯀꯩꯒ ꯃꯥꯟꯅꯔꯦ? M cube minus 3mꯒ ꯃꯥꯟꯅꯔꯅꯤ ꯍꯥꯏꯅ ꯃꯥꯏꯁꯨ ꯖꯦꯅꯔꯦꯜ ꯐꯣꯔꯃꯨꯂꯥ ꯑꯃ ꯂꯩꯔꯅꯦꯕ꯫ ꯒ꯭ꯌꯥꯟ ꯇꯥꯏꯀꯣ? ꯒ꯭ꯌꯥꯟ ꯇꯥꯏꯀꯣ? ꯁꯤꯅ ꯐꯣꯔꯃꯨꯂꯥ ꯇ꯭ꯔꯤꯛꯅꯦ꯫ ꯑꯗꯨ ꯑꯣꯏꯇꯥꯔꯗꯤ ꯒ꯭ꯌꯥꯟ ꯇꯥꯏꯀꯣ? ꯑꯗꯨ ꯑꯣꯏꯇꯥꯔꯗꯤ x minus 1 by xꯁꯦ 2ꯒ ꯃꯥꯟꯅꯔꯅꯤ꯫ x cube plus 1 by x cubeꯇꯤ ꯀꯌꯥ ꯃꯥꯟꯅꯔꯅꯤ? ꯍꯣꯜ 2 ꯀ꯭ꯌꯨꯕꯇꯤ 8 ꯂꯩꯔꯦ, 3 ꯏꯟꯇꯨ 2ꯗꯤ 6, ꯑꯗꯨꯗꯤ 2 ꯇꯥꯔꯦ꯫ ꯀꯃꯥꯏꯅꯅꯣ ꯍꯥꯏꯔꯛꯀꯦ꯫ ꯁꯤ ꯐꯣꯔꯃꯨꯂꯥꯁꯦ ꯄꯥꯟꯁꯤꯟꯕ꯫ 2 ꯀ꯭ꯌꯨꯕꯇꯤ 8 ꯅꯠꯇ꯭ꯔꯥ? ꯃꯥꯏꯅꯁ 3 ꯏꯟꯇꯨ 2ꯗꯤ ꯀꯌꯥꯅꯣ? 6꯫ 8 ꯃꯥꯏꯅꯁ 6ꯇꯤ ꯀꯌꯥ ꯇꯥꯔꯦ? 2꯫ ꯒ꯭ꯌꯥꯟ ꯇꯥꯕ꯭ꯔꯥ? ꯂꯥꯏꯛ, ꯁꯤꯌꯔ, ꯁꯕꯁꯀ꯭ꯔꯥꯏꯕ ꯇꯧꯕꯤꯌꯨ꯫ ꯑꯩ ꯑꯗꯨꯝ ꯚꯤꯗꯤꯑꯣ ꯃꯈꯥ ꯇꯥꯅ ꯁꯦꯝꯖꯔꯛꯀꯦꯀꯣ꯫ ꯒ꯭ꯌꯥꯟ ꯇꯥꯏꯀꯣ? ꯀꯃꯦꯟꯗ ꯍꯥꯏꯕꯤꯔꯝꯃꯣ꯫ Thank you, thank you. ꯌꯦꯡꯉꯣ, ꯑꯜꯖꯦꯕ꯭ꯔꯥ ꯉꯔꯥꯡ ꯊꯥꯒꯠꯈꯤꯕꯗꯣ ꯑꯗꯨꯒꯤ ꯃꯈꯥ ꯍꯧꯔꯁꯦ꯫ ꯉꯔꯥꯡ ꯇꯧꯈꯤꯕꯗꯣ ꯔꯤꯚꯤꯖꯟ ꯍꯥꯏꯐꯦꯠ ꯇꯧꯁꯤꯀꯣ꯫ ꯑꯜꯖꯦꯕ꯭ꯔꯥ ꯑꯩꯈꯣꯏꯅ ꯉꯔꯥꯡ ꯇꯧꯈꯤꯕꯗꯣ ꯀꯩꯅꯣ ꯍꯥꯏ ꯇꯥꯔꯗꯤ, ꯅꯝꯕꯔ 1ꯗ x plus 1 by xꯁꯦ mꯅꯦꯅ ꯄꯤꯔꯝ ꯇꯥꯔꯗꯤ, x square plus 1 by x squareꯁꯦ ꯀꯩꯒ ꯃꯥꯟꯅꯅꯤ ꯍꯥꯏꯕ? M square minus 2ꯒ ꯃꯥꯟꯅꯅꯤ ꯍꯥꯏꯕꯀꯣ꯫ ꯁꯤꯅꯦꯕ ꯉꯔꯥꯡ ꯑꯩꯈꯣꯏ ꯇꯧꯈꯤꯕꯗꯣ꯫ ꯔꯤꯚꯤꯖꯟꯅꯤꯀꯣ ꯁꯤꯅ, ꯔꯤꯀꯦꯞ ꯍꯥꯏꯇꯥꯔꯦ꯫ X plus 1 by xꯁꯦ m ꯑꯣꯏꯔꯝ ꯇꯥꯔꯕ, x square plus 1 by x squareꯁꯤ m square minus 2ꯒ ꯃꯥꯟꯅꯔꯅꯤ꯫ ꯑꯦꯛꯖꯥꯝꯄꯜꯗ, x plus 1 by xꯁꯦ 3 ꯑꯣꯏꯔꯝ ꯇꯥꯔꯗꯤ, x square plus 1 by x squareꯁꯤ ꯀꯌꯥ ꯑꯣꯏꯔꯅꯦꯕ? 3 square minus 2 equal to 7꯫ ꯁꯤꯃ ꯌꯥꯔꯦꯀꯣ꯫ ꯃꯊꯪꯗ x plus 1 by x equal to m ꯑꯣꯏꯔꯝꯃꯕ, x cube plus 1 by x cubeꯁꯤ ꯀꯩꯒ ꯃꯥꯟꯅꯒꯅꯤ ꯍꯥꯏꯕ? M cube minus 3m꯫ ꯁꯤꯅꯤꯀꯣ ꯉꯔꯥꯡ ꯑꯩꯈꯣꯏ ꯇꯧꯈꯤꯕꯗꯣ꯫ ꯒ꯭ꯌꯥꯟ ꯇꯥꯏꯀꯣ? ꯒ꯭ꯌꯥꯟ ꯇꯥꯔꯤꯀꯣ? ꯔꯤꯀꯦꯞꯅꯤꯀꯣ꯫ ꯑꯗꯨꯗꯤ x plus 1 by xꯁꯦ 3 ꯑꯣꯏꯔꯝ ꯇꯥꯔꯗꯤ, x cube plus 1 by x cubeꯁꯤ ꯀꯩꯒ ꯃꯥꯟꯅꯔꯅꯤ ꯍꯥꯏꯕ? 27 minus 3 into 3, 18꯫ ꯉꯔꯥꯡ ꯇꯥꯈꯤꯕꯗꯣ ꯁꯤꯅꯦ꯫ ꯌꯥꯏꯀꯣ? ꯌꯥꯏꯀꯣ? ꯒ꯭ꯌꯥꯟ ꯇꯥꯏꯀꯣ? ꯁꯤ SSC CGL combine graduate ꯂꯦꯚꯦꯜꯗ ꯍꯪꯉꯕꯅꯤ꯫ ꯀꯝꯕꯥꯏꯟ ꯒ꯭ꯔꯦꯖꯨꯋꯦꯠ ꯂꯦꯚꯦꯜꯗ ꯍꯪꯕ ꯍꯥꯏꯁꯦ, ꯑꯆꯧꯕ ꯄꯔꯤꯈꯥ ꯑꯃꯗ ꯍꯪꯕ ꯍꯥꯏꯁꯦ, ꯂꯣꯏꯅ ꯑꯦꯛꯖꯥꯝ ꯑꯇꯩ ꯃꯆꯥ ꯃꯆꯥ, ꯁꯤ GD, ꯑꯗꯒꯤ 10+2, CDS, ꯅꯨꯡꯗꯤꯑꯦꯁ, NDA ꯂꯣꯏꯅ ꯀꯣꯜꯂꯗꯕꯅꯤꯀꯣ꯫ ꯁꯤ ꯔꯤꯀꯦꯞꯅꯤꯀꯣ꯫ ꯉꯁꯤꯅ ꯑꯃꯨꯛ ꯀꯩꯗꯧꯔꯦ ꯍꯥꯏꯕ ꯃꯇꯝꯗ ꯁꯤꯒꯤ ꯃꯈꯥ ꯑꯃꯨꯛ ꯂꯧꯊꯔꯁꯤꯀꯣ꯫ ꯌꯦꯡꯉꯁꯤ꯫ ꯑꯗꯨ ꯑꯣꯏꯇꯥꯔꯗꯤ ꯃꯥꯏꯅꯁ ꯄꯤꯔꯝꯃꯗꯤ ꯀꯃꯥꯏꯅ ꯄꯨꯊꯣꯛꯄ ꯌꯥꯒꯦ ꯑꯃꯨꯛ ꯌꯦꯡꯉꯁꯦꯕꯀꯣ꯫ ꯀꯩ ꯍꯥꯏꯕ? X plus x minus 1 by x equal to m ꯁꯨꯃꯥꯏꯅ ꯄꯤꯔꯝꯃꯗꯤ, x square plus 1 by x square ꯁꯤ ꯀꯌꯥ ꯇꯥꯔꯅꯤ ꯍꯥꯏꯕꯗꯨ ꯌꯦꯡꯁꯤꯀꯣ꯫ ꯀꯔꯤ ꯍꯥꯏꯕ? X plus 1 by x ꯁꯦ m ꯒ ꯃꯥꯟꯅꯩꯅ ꯄꯤꯔꯝꯃꯕꯀꯣ꯫ ꯉꯁꯥꯏꯗꯨꯅ x plus 1 by x ꯅꯦ, ꯍꯧꯖꯤꯛꯅ x minus 1 by x ꯁꯦ m ꯒ ꯃꯥꯟꯅꯩꯅ ꯄꯤꯔꯝꯃꯕ꯫ ꯁꯤ ꯑꯃꯨꯛ ꯀꯌꯥ ꯇꯥꯔꯦ? ꯍꯟꯗꯛ ꯆꯞ ꯃꯥꯟꯅꯩ, ꯁ꯭ꯀ꯭ꯋꯥꯔꯤꯡ ꯇꯧꯕꯤꯔꯁꯤ꯫ X square plus 1 by x square plus, ꯁꯤꯗꯤ ꯃꯥꯏꯅꯁ ꯇꯥꯔꯅꯤꯀꯣ, minus twice a b equal to ꯀꯌꯥ ꯇꯥꯔꯦ? M square. ꯑꯗꯨ ꯑꯣꯏꯇꯥꯔꯗꯤ ꯁꯤ x square plus 1 by x square equal minus 2 equal to m square. ꯑꯗꯨ ꯑꯣꯏꯇꯥꯔꯗꯤ equal to m square plus 2꯫ ꯁꯤ ꯌꯥꯔꯕ? ꯒ꯭ꯌꯥꯟ ꯇꯥꯏꯀꯣ? ꯏꯁꯝ ꯁꯝꯅ ꯍꯥꯏꯒꯦ ꯇꯥꯔꯗꯤ, ꯇ꯭ꯔꯤꯛ ꯏꯌꯨ ꯍꯥꯏ ꯇꯥꯔꯗꯤ, x, example ꯑꯃ ꯄꯤꯔ ꯌꯦꯡꯉꯁꯤ꯫ ꯑꯗꯨꯗꯤ 7 ꯑꯣꯏꯔꯝ ꯇꯥꯔꯗꯤ, x square plus 1 by x square ꯗꯤ ꯀꯌꯥ ꯇꯥꯔꯅꯤ? 7 ꯁ꯭ꯀ꯭ꯋꯥꯔ ꯗꯤ 49 ꯄ꯭ꯂꯁ 2 ꯀꯌꯥ ꯇꯥꯔꯦ? ꯑꯗꯨꯗꯤ 51꯫ ꯈꯦꯠꯅꯕꯁꯤ ꯉꯁꯥꯏꯅ ꯃꯥꯏꯅꯁ ꯇꯧꯕ, ꯍꯟꯗꯛꯅ ꯑꯃꯨꯛ ꯄ꯭ꯂꯁ ꯇꯧꯕ꯫ ꯁꯤꯁꯦ ꯃꯨꯟꯅ ꯈꯪꯉꯣꯕꯀꯣ꯫ Once you understand the basic clearly, ꯅꯪꯅ ꯕꯦꯁꯤꯛꯁꯤ ꯀ꯭ꯂꯤꯌꯔ ꯑꯣꯏꯅ ꯈꯪꯈ꯭ꯔꯕ, ꯄꯨꯟꯁꯤꯒꯤ ꯑꯣꯏꯅ ꯁꯨꯡ ꯀꯥꯎ ꯀꯥꯎꯔꯣꯏ꯫ ꯀꯥꯎꯔꯦ ꯑꯩꯉꯣꯟꯗ ꯍꯥꯏꯔꯛꯑꯣ, ꯑꯩ ꯁꯤꯟꯒꯦ꯫ ꯌꯥꯔꯦꯀꯣ? ꯁꯤꯐꯥꯎ ꯌꯥꯔꯦ꯫ ꯑꯗꯨꯗꯤ ꯑꯦꯛꯖꯥꯝꯄꯜ, x minus 1 by x 4 ꯃꯥꯟꯅꯔꯅꯤ꯫ X square plus 1 by x square ꯀꯌꯥ ꯇꯥꯔꯅꯤ ꯍꯥꯏꯔꯣ? 4 ꯁ꯭ꯀ꯭ꯋꯥꯔ 16 ꯄ꯭ꯂꯁ 2, 18 ꯇꯥꯔꯅꯤꯀꯣ? ꯒ꯭ꯌꯥꯟ ꯇꯥꯏꯀꯣ? ꯒ꯭ꯌꯥꯟ ꯇꯥꯔꯤꯕꯣ? ꯒ꯭ꯌꯥꯟ ꯇꯥꯔꯤꯕ꯭ꯔꯣ? ꯌꯦꯡꯉꯣ, x minus 1 by x ꯁꯦ ꯔꯨꯠ 5ꯀ ꯃꯥꯟꯅꯔꯝꯃꯗꯤ ꯀꯩꯅꯣꯅꯦ ꯑꯗꯨꯗꯤ? ꯑꯟꯁꯔ ꯀꯌꯥ ꯇꯥꯔꯅꯤ ꯌꯦꯡꯉꯣ꯫ ꯌꯦꯡꯉꯣ, ꯑꯗꯨꯝ ꯍꯥꯏꯕ ꯉꯝꯃꯦ ꯁꯦꯀꯦꯟꯗ ꯃꯤꯀꯨꯞꯇꯀꯣ꯫ ꯔꯨꯠ 5 ꯁ꯭ꯀ꯭ꯋꯥꯔꯗꯤ 5 ꯄ꯭ꯂꯁ 2ꯗꯤ 7, 7 ꯇꯥꯔꯦ꯫ ꯀꯃꯥꯏꯅ? ꯁꯤꯅꯤ ꯇ꯭ꯔꯤꯛ ꯍꯥꯏꯁꯦ꯫ ꯁꯦꯀꯦꯟꯗ ꯍꯥꯏꯕ ꯉꯝꯃꯦꯀꯣ꯫ ꯁꯦꯀꯦꯟ ꯑꯃ ꯑꯅꯤꯗ ꯍꯥꯏꯕ ꯉꯝꯕꯁꯦ ꯑꯦꯛꯖꯥꯝ ꯍꯪꯉꯛꯇ꯫ ꯑꯗꯨꯗꯤ ꯁꯤ ꯄ꯭ꯂꯁ 1 ꯕꯥꯏ x ꯁ꯭ꯀ꯭ꯋꯥꯔꯗꯤ ꯀꯃꯥꯏꯅ ꯇꯧꯕ ꯍꯥꯏꯕ? ꯁꯤ ꯔꯨꯠ 5 ꯍꯣꯜ ꯁ꯭ꯀ꯭ꯋꯥꯔ ꯄ꯭ꯂꯁ 2 ꯑꯣꯏ ꯑꯃ ꯅꯠꯇ꯭ꯔꯣ? ꯑꯗꯨꯗꯤ 5 ꯄ꯭ꯂꯁ 2 ꯀꯌꯥ ꯇꯥꯔꯦ? 7꯫ ꯌꯥꯔꯦꯀꯣ? X minus 1 by x ꯁꯦ 9 ꯑꯣꯟ ꯇꯥꯔꯦ꯫ X square plus 1 by x square ꯀꯌꯥ ꯇꯥꯔꯦ? 9 ꯁ꯭ꯀ꯭ꯋꯥꯔ 81 ꯄ꯭ꯂꯁ 2, 83 ꯇꯥꯔꯦ꯫ ꯒ꯭ꯌꯥꯟ ꯇꯥꯔꯤꯕ꯭ꯔꯣ? ꯒ꯭ꯌꯥꯟ ꯇꯥꯏꯀꯣ? ꯒ꯭ꯌꯥꯟ ꯇꯥꯏꯀꯣ? ꯎꯔꯤꯕ꯭ꯔꯥ? ꯎꯔꯤ꯫ ꯒ꯭ꯌꯥꯟ ꯇꯥꯔꯤꯕ꯭ꯔꯥ? ꯇꯥꯔꯤ꯫ ꯑꯣꯀꯦ꯫ ꯑꯗꯨꯗꯤ ꯁꯤ ꯀ꯭ꯂꯤꯛ ꯑꯃꯨꯛ ꯇꯧꯔꯁꯤꯀꯣ꯫ ꯃꯥꯏꯅꯁ ꯑꯣꯏꯔꯒ ꯄ꯭ꯂꯁ ꯇꯧꯕꯗꯨꯅ ꯀꯥꯎꯗꯕꯅꯤ, ꯑꯗꯨꯒꯤꯅꯦ ꯑꯩꯅ ꯇꯧꯔꯤꯁꯦ꯫ ꯀ꯭ꯌꯨꯕꯀꯤ ꯑꯃꯨꯛ ꯇꯧꯔꯁꯤ꯫ X minus 1 by x ꯁꯦ 3ꯅꯦ ꯄꯤꯔꯝ ꯇꯥꯔꯗꯤ, x cube plus 1 by x ꯀ꯭ꯌꯨꯕꯇꯤ ꯀꯌꯥ ꯇꯥꯔꯅꯤ? ꯕꯦꯁꯤꯛꯇꯒꯤ ꯍꯥꯟꯅ ꯇꯧꯁꯤ꯫ A cube formula ꯐꯥꯕꯤꯒꯗꯕꯀꯣ꯫ A minus b hall ꯀ꯭ꯌꯨꯕꯇꯒꯤ ꯁꯥꯊꯔꯛꯇꯣꯏꯅꯤ꯫ ꯎꯔꯤꯕ꯭ꯔꯥ? ꯎꯔꯤꯕ꯭ꯔꯥ? ꯅꯪ ꯎꯗ꯭ꯔꯦꯀꯣ? ꯌꯥꯔꯦ, ꯎꯔꯦ꯫ A minus b hall ꯀ꯭ꯌꯨꯕꯇꯤ a cube minus b cube minus thrice ab, a minus b hall. ꯁꯤꯗꯩ ꯂꯥꯛꯑꯁꯤꯀꯣ꯫ ꯁꯤ ꯐꯣꯔꯃꯨꯂꯥꯁꯤ, ꯁꯤꯕꯨꯗꯤ ꯐꯥꯗꯕ ꯁꯨꯡꯌꯥ ꯌꯥꯗꯦ꯫ You should learn by heart this formula, okay? ꯑꯗꯨ ꯑꯣꯏꯇꯥꯔꯗꯤ ꯌꯦꯡꯉꯁꯤ꯫ 1 by x cube minus thrice ab, a minus b whole equal to ꯁꯤ 3 ꯀ꯭ꯌꯨꯕꯇꯤ 27 ꯀꯣ꯫ ꯑꯗꯨ ꯑꯣꯏꯇꯥꯔꯗꯤ x cube minus 1 by x ꯀ꯭ꯌꯨꯕꯇꯤ ꯀꯌꯥ ꯇꯥꯔꯦ? ꯁꯤ ꯀꯛꯊꯠꯅꯔꯗꯤ ꯃꯥꯏꯅꯁ 3, ꯁꯤꯗꯤ ꯀꯌꯥ ꯇꯥꯔꯦ? ꯁꯤꯗ ꯂꯩꯔꯦ꯫ 3 into 3 equal to 27꯫ ꯑꯗꯨ ꯑꯣꯏꯇꯥꯔꯗꯤ x cube minus 1 by x cube equal to 27 minus 9, 18 ꯇꯥꯔꯕ? ꯄ꯭ꯂꯁ 9, 36 ꯇꯥꯔꯦꯀꯣ꯫ ꯑꯗꯨꯃꯥꯏꯅ꯫ ꯒ꯭ꯌꯥꯟ ꯇꯥꯕ꯭ꯔꯥ? ꯒ꯭ꯌꯥꯟ ꯇꯥꯕ꯭ꯔꯥ? ꯒ꯭ꯌꯥꯟ ꯇꯥꯔꯝꯒꯅꯤ꯫ ꯇꯥꯗ꯭ꯔꯁꯨ ꯔꯦꯀꯣꯔꯠꯅꯦ, ꯑꯃꯨꯛ ꯍꯜꯂꯒ ꯌꯦꯡꯉꯨꯀꯣ꯫ ꯑꯗꯨꯗꯤ ꯁꯤ 4 ꯄꯤꯔꯝꯗꯗꯤ ꯀꯌꯥ ꯇꯥꯔꯦ? ꯑꯗꯨꯗꯤ x cube minus ꯁꯤꯗꯤ ꯀꯌꯥ ꯇꯥꯔꯅꯤ? 4 ꯄꯤꯔꯝ ꯇꯥꯔꯗꯤ 4 ꯀ꯭ꯌꯨꯕ ꯂꯧꯕꯤꯔꯣ꯫ 4 ꯀ꯭ꯌꯨꯕꯇꯤ 64, ꯃꯥꯏꯅꯁ ꯃꯥꯏꯅꯁ ꯅꯠꯇꯦ, ꯄ꯭ꯂꯁ ꯂꯥꯛꯇꯧꯕ, 3 ꯏꯟꯇꯨ 4, ꯑꯗꯨꯗꯤ 64 ꯄ꯭ꯂꯁ 12, ꯑꯗꯨ ꯀꯌꯥ ꯇꯥꯔꯦ? 76꯫ ꯌꯥꯏꯀꯣ? ꯌꯥꯏꯀꯣ ꯃꯌꯥꯝ? ꯌꯥꯏꯀꯣ? ꯒ꯭ꯌꯥꯟ ꯇꯥꯏꯀꯣ? ꯒ꯭ꯌꯥꯟ ꯇꯥꯏ? ꯒ꯭ꯌꯥꯟ ꯇꯥꯏ, ꯒ꯭ꯌꯥꯟ ꯇꯥꯏ꯫ ꯒ꯭ꯌꯥꯟ ꯇꯥꯏꯀꯣ? ꯑꯗꯨ ꯑꯣꯏꯇꯥꯔꯗꯤ ꯁꯝꯂꯞꯅ ꯔꯤꯚꯤꯖꯟ ꯑꯃꯨꯛ ꯇꯧꯊꯣꯛꯁꯤ꯫ ꯐꯔꯦ, ꯑꯦꯛꯖꯥꯝꯒꯤ ꯀꯣꯏꯁꯟ ꯑꯃ ꯍꯣꯠꯄ ꯍꯧꯔꯁꯤꯀꯣ꯫ ꯀꯣꯏꯁꯟ ꯑꯃ ꯍꯣꯠꯄ ꯍꯧꯔꯁꯤ꯫ ꯀꯣꯏꯁꯟꯁꯤ ꯀꯩꯅꯣ ꯍꯥꯏꯕ ꯃꯇꯝꯁꯤꯗ, if a plus 1 by a equal to 3 ꯑꯣꯏꯔꯕ, find the value of a power 4 plus, ꯁꯤ ꯚꯦꯂꯨ ꯄꯨꯊꯣꯛꯑꯦ꯫ SSC CPO 2023 ꯑꯦꯛꯖꯥꯝꯗ ꯍꯪꯉꯤ ꯁꯤꯁꯦꯀꯣ꯫ ꯑꯟꯁꯔꯗ ꯃꯥꯔꯛ ꯄꯤꯔꯤꯁꯤ 27, 81, 48꯫ Aꯗ, Bꯗ 81, Cꯗ 48, Dꯗ 47꯫ ꯁꯤ ꯑꯟꯁꯔꯁꯤ ꯌꯦꯡꯉ ꯑꯗꯨꯝ ꯍꯥꯏꯕ ꯌꯥꯔꯦ꯫ ꯑꯗꯨ ꯑꯣꯏꯇꯥꯔꯗꯤ ꯑꯍꯥꯟꯕꯒꯤ 3 ꯁ꯭ꯀ꯭ꯋꯦꯔ, 9 ꯃꯥꯏꯅꯁ 2, 7 ꯂꯩꯔꯦ, 7 ꯁ꯭ꯀ꯭ꯋꯦꯔ, 49 ꯃꯥꯏꯅꯁ 2, 47 ꯇꯥꯔꯦꯀꯣ꯫ ꯑꯃꯨꯛ ꯊꯣꯛꯇ꯭ꯔꯦ, ꯑꯃꯨꯛ ꯍꯟꯒꯦ꯫ ꯑꯟꯁꯔ ꯀꯩꯅꯣ ꯇꯥꯔꯦ, ꯑꯟꯁꯔꯁꯦ ꯌꯦꯡꯉ ꯑꯗꯨꯝ ꯍꯥꯏ ꯌꯥꯔꯦꯀꯣ, 47 ꯇꯥꯔꯦꯀꯣ ꯑꯟꯁꯔ꯫ ꯃꯔꯝꯗꯤ ꯑꯩꯅ ꯇꯥꯛꯄꯗ ꯌꯥꯎꯈ꯭ꯔꯕꯅꯦꯕ꯫ ꯑꯁꯤꯅꯦꯕ ꯑꯩꯈꯣꯏꯗ ꯇ꯭ꯔꯤꯛ ꯍꯥꯏꯗꯣ꯫ ꯕꯦꯁꯤꯛ ꯍꯩꯔꯃꯤꯅ ꯄꯠ ꯄꯠ ꯍꯥꯏ ꯉꯝꯃꯤꯁꯦꯀꯣ꯫ ꯑꯗꯣ ꯍꯣꯠꯂꯛꯀꯦ ꯌꯦꯡꯉꯨ꯫ ꯁꯣ, ꯑꯟꯁꯔ 47 ꯇꯥꯔꯦ꯫ ꯌꯦꯡꯉꯨꯁꯦ꯫ ꯑꯟꯁꯔ ꯍꯥꯏꯗꯤ 47 ꯇꯥꯔꯦ꯫ ꯀꯃꯥꯏꯅ ꯍꯥꯏ ꯇꯥꯔꯗꯤ square, a square plus 1 by ꯁꯤ ꯄꯨꯊꯣꯛꯀꯦ ꯍꯥꯏ ꯇꯥꯔꯗꯤ ꯀꯌꯥ ꯇꯥꯔꯅꯤ ꯍꯥꯏꯕ꯭ꯔꯥ? 3 ꯁ꯭ꯀ꯭ꯋꯥꯔ ꯃꯥꯏꯅꯁ 2ꯗꯤ 9 ꯃꯥꯏꯅꯁ 2ꯗꯤ 7 ꯅꯠꯇ꯭ꯔꯥ? ꯑꯗꯨꯒ ꯁꯤꯒꯤ ꯃꯣꯏ ꯁ꯭ꯀ꯭ꯋꯥꯔ ꯀꯥꯕꯤꯔꯗꯤ 4 plus 1 by a square equal to ꯀꯌꯥ ꯇꯥꯔꯅꯤ? 7 ꯁ꯭ꯀ꯭ꯋꯥꯔꯗꯤ 49 ꯃꯥꯏꯅꯁ 2ꯗꯤ 47꯫ ꯀꯣꯛꯇ ꯁꯠ ꯁꯠ ꯍꯣꯠꯈꯤꯕ ꯌꯥꯏꯑꯕ꯫ ꯑꯗꯣ ꯑꯩꯈꯣꯏꯗꯤ ꯍꯧꯕꯗ ꯉꯥꯏꯔꯤꯕꯅꯤꯅ ꯕꯦꯁꯤꯛ ꯍꯥꯟꯅ ꯍꯣꯠꯀꯦ ꯌꯦꯡꯉꯨꯀꯣ꯫ ꯌꯦꯡꯉꯨꯁꯦ꯫ ꯀꯃꯥꯏꯅ? ꯑꯍꯥꯟꯕꯗ a square plus 1 by a square plus twice a b equal to ꯁꯤ ꯀꯌꯥ ꯇꯥꯔꯦ? 3 ꯁ꯭ꯀ꯭ꯋꯥꯔꯗꯤ 9 ꯇꯥꯔꯕ? ꯑꯗꯨꯗꯤ ꯑꯁꯤ a square plus 1 by a square equal to ꯁꯤꯁꯤ ꯈꯪꯅꯔꯦ, 9 ꯃꯥꯏꯅꯁ 2ꯗꯤ 7 ꯇꯥꯔꯦꯀꯣ꯫ ꯁꯤ ꯑꯃꯨꯛ ꯁ꯭ꯀ꯭ꯋꯥꯔꯤꯡ ꯀꯥꯕꯤꯔꯣ꯫ A 4, 1 by a 4 plus twice a square, 1 by a square equal to 7 square ꯀꯣ꯫ ꯑꯗꯨꯗꯤ a 4 plus 1 by a 4 equal to 49 minus 2 equal to 47꯫ ꯁꯤ ꯑꯟꯁꯔ꯫ ꯁꯤꯅꯦꯕ ꯌꯦꯡꯉꯒ ꯍꯥꯏꯕ ꯌꯥꯏ ꯍꯥꯏꯁꯦ ꯑꯩꯅꯀꯣ, ꯍꯥꯟꯅ ꯍꯩꯈ꯭ꯔꯗꯤ꯫ ꯒ꯭ꯌꯥꯟ ꯇꯥꯔꯦꯀꯣ? ꯁꯤ ꯀꯩ ꯀꯣꯏꯁꯟꯅꯦꯕ? ꯁꯤꯁꯦ SSC CPOꯒꯤ꯫ CPO ꯁꯤ ꯍꯩꯔꯗꯤ ꯂꯥꯏꯔꯣꯏꯗ꯭ꯔꯥ? ꯑꯗꯨꯅ ꯃꯨꯟꯅ ꯍꯩꯖꯤꯜꯂꯨ, ꯕꯦꯁꯤꯛꯇꯨ ꯈꯪꯖꯤꯜꯂꯨ꯫ ꯌꯥꯔꯦꯀꯣ? ꯅꯦꯛꯁꯇ ꯁꯤꯁꯨ ꯌꯥꯔꯦꯀꯣ? ꯑꯣꯀꯦ ꯇꯥꯔꯕ? ꯌꯥꯔꯦꯀꯣ? ꯃꯊꯪꯗ ꯑꯃꯨꯛ ꯄꯨꯁꯜꯂꯒꯦ꯫ ꯅꯦꯛꯁ ꯀꯣꯏꯁꯟꯗ ꯑꯩꯈꯣꯏꯅ ꯇꯝꯃꯤꯁꯤ ꯄ꯭ꯂꯁ ꯈꯛꯇꯪ ꯇꯝꯃꯤꯀꯣ, ꯃꯥꯏꯅꯁꯇꯒꯤ ꯁꯥꯊꯕꯗꯤ ꯇꯝꯗ꯭ꯔꯤ ꯃꯥꯜꯂꯦ꯫ ꯃꯥꯏꯅꯁꯇꯒꯤ ꯁꯥꯊꯕꯗꯤ ꯆꯞ ꯃꯥꯟꯅꯔꯦ꯫ ꯃꯥꯏꯅꯁꯀꯤꯁꯨ ꯍꯥꯏꯔꯝꯒꯦ, ꯌꯦꯡꯉꯨ꯫ X minus 1 ꯕꯥꯏ ꯑꯦꯛꯁꯁꯦ m ꯑꯣꯏꯇꯥꯔꯗꯤ ꯀꯩꯗꯧꯕ? ꯁꯤꯁꯦ ꯁ꯭ꯀ꯭ꯋꯥꯔꯤꯡ ꯀꯥꯔꯁꯤꯀꯣ꯫ ꯁ꯭ꯀ꯭ꯋꯥꯔꯤꯡ ꯀꯥꯔꯀꯥꯟꯗ x square plus 1 by x square minus 2x 1 by x equal to m square ꯂꯩꯔꯅꯦꯕꯀꯣ, ꯐꯣꯔꯃꯨꯂꯥꯗꯣ ꯐꯥꯔꯒꯗꯤ꯫ ꯒ꯭ꯌꯥꯟ ꯇꯥꯕ꯭ꯔꯥ? ꯐꯣꯔꯃꯨꯂꯥ ꯐꯥꯔꯒꯗꯤ ꯁꯤ ꯁꯨꯃꯥꯏꯅ ꯂꯩꯔꯅꯤ꯫ ꯑꯗꯨ ꯑꯣꯏꯇꯥꯔꯗꯤ ꯁꯤꯗ ꯈꯪꯅꯔꯦꯀꯣ, x square plus 1 by x square ꯁꯤ ꯈꯪꯅꯔꯦ꯫ ꯑꯗꯨꯗꯤ m square plus 2 ꯂꯥꯛꯑꯅꯦꯕ꯫ ꯑꯗꯨꯅ therefore 1 by x minus ꯁꯤ 7 ꯑꯣꯏꯔꯝ ꯇꯥꯔꯗꯤ x square plus 1 by x ꯁ꯭ꯀ꯭ꯋꯦꯔꯗꯤ ꯀꯌꯥ ꯑꯣꯏꯔꯅꯤ? ꯁꯤ ꯐꯣꯔꯃꯨꯂꯥꯁꯤ ꯄꯥꯟꯕꯤꯔꯣ꯫ ꯑꯦꯝꯗꯤ 7 ꯑꯣꯏꯔꯦ꯫ 7 ꯁ꯭ꯀ꯭ꯋꯦꯔ ꯄ꯭ꯂꯁ 2, 7 ꯁ꯭ꯀ꯭ꯋꯦꯔꯗꯤ 49 ꯅꯠꯇ꯭ꯔꯥ? 49 ꯄ꯭ꯂꯁ 2ꯗꯤ ꯀꯌꯥ ꯇꯥꯔꯦ? 51꯫ ꯁꯨꯃꯥꯏꯅ ꯍꯣꯠꯀꯗꯕ꯫ ꯁꯤꯅ ꯁ꯭ꯀ꯭ꯋꯦꯔꯒꯤꯅꯦꯕꯀꯣ꯫ ꯁꯤꯅ ꯁ꯭ꯀ꯭ꯋꯦꯔꯒꯤ꯫ ꯌꯥꯔꯦꯀꯣ? ꯒ꯭ꯌꯥꯟ ꯇꯥꯏꯀꯣ? ꯒ꯭ꯌꯥꯟ ꯇꯥꯔꯤꯕ ꯅꯣꯏꯕꯣ? ꯒ꯭ꯌꯥꯟ ꯇꯥꯔꯤꯀꯣ? ꯂꯣꯟ ꯁꯣꯝꯗ ꯊꯣꯛꯇꯦ ꯇꯧ꯫ ꯌꯦꯡꯉꯣꯁꯤ, ꯀ꯭ꯌꯨꯕꯀꯤ ꯑꯃꯨꯛ ꯌꯦꯡꯁꯤ꯫ ꯁꯤ m ꯑꯣꯏꯇꯥꯔꯗꯤ ꯀ꯭ꯌꯨꯕꯤꯡ ꯇꯧꯕꯤꯔꯣ꯫ Minus 1 by x whole cube equal to ꯀꯔꯤ? M cube. ꯑꯣꯏꯇꯥꯔꯗꯤ ꯁꯤ ꯀꯌꯥ ꯇꯥꯔꯦ ꯌꯦꯡꯉꯣ꯫ A cube minus b cube minus thrice a b, a minus b whole equal to m ꯀ꯭ꯌꯨꯕꯅꯦꯀꯣ ꯁꯤꯁꯦ꯫ ꯑꯗꯨ ꯑꯣꯏꯇꯥꯔꯗꯤ ꯁꯤ ꯀꯩ ꯇꯥꯔꯕ? X cube minus 1 by x cube꯫ ꯁꯤꯒ ꯁꯤ ꯈꯪꯅꯈ꯭ꯔꯦ꯫ ꯀꯩ ꯂꯩꯍꯧꯔꯦ? 3 ꯏꯟꯇꯨ ꯁꯤꯒꯤ ꯚꯦꯂꯨꯗꯤ ꯀꯩꯅꯣ ꯁꯤꯗ ꯄꯤꯔꯤꯁꯦ? M ꯅꯠꯇ꯭ꯔꯣ? M cube. ꯑꯗꯨ ꯑꯣꯏꯇꯥꯔꯗꯤ ꯁꯤ x cube minus 1 by x cube ꯁꯤ ꯀꯩ ꯇꯥꯔꯦꯕ? M cube plus 3m꯫ ꯌꯥꯔꯕ? ꯑꯗꯨ ꯑꯣꯏꯇꯥꯔꯗꯤ ꯁꯤꯗ 7 ꯄꯤꯔꯝꯃꯦ꯫ ꯁꯤꯗ x ꯀꯤ ꯚꯦꯂꯨ, x ꯀ꯭ꯌꯨꯕꯀꯤ ꯄꯨꯊꯣꯛꯁꯤ ꯌꯦꯡꯉꯣ꯫ ꯑꯗꯨꯗꯤ ꯁꯤ ꯄꯥꯟꯁꯤꯟꯁꯦꯕꯀꯣ꯫ X cube minus 1 by x ꯀ꯭ꯌꯨꯕꯇꯤ ꯀꯌꯥ ꯇꯥꯔꯅꯤ? ꯌꯦꯡꯉꯣ ꯁꯤꯗ꯫ M ꯀ꯭ꯌꯨꯕꯇꯤ 7 ꯀ꯭ꯌꯨꯕ ꯅꯠꯇ꯭ꯔꯥ? 7 ꯀ꯭ꯌꯨꯕ ꯄ꯭ꯂꯁ 3 ꯏꯟꯇꯨ 7꯫ ꯑꯗꯨ ꯀꯌꯥ ꯇꯥꯔꯦ? 7 ꯀꯨꯞꯇꯤ 3, 4, 3 ꯄ꯭ꯂꯁ 21꯫ ꯑꯁꯤ ꯀꯌꯥ ꯇꯥꯔꯦ? ꯁꯤꯗꯤ ꯄ꯭ꯂꯁ ꯑꯗꯤ 4, 6, 3, 6, 4꯫ ꯁꯨꯃꯥꯏꯅ ꯍꯣꯠꯀꯗꯕ꯫ ꯃꯥꯏꯅꯁ ꯑꯁꯤꯁꯨ ꯆꯞ ꯃꯥꯟꯅꯩꯀꯣ, ꯃꯥꯏꯅꯁꯀ ꯄ꯭ꯂꯁꯀ ꯆꯞ ꯃꯥꯟꯅꯩ꯫ ꯒ꯭ꯌꯥꯟ ꯇꯥꯔꯤꯀꯣ? ꯑꯩ ꯕꯦꯁꯤꯛꯇꯒꯤ ꯐꯖꯅꯅꯦ ꯇꯥꯛꯏꯁꯦ꯫ ꯒ꯭ꯌꯥꯟ ꯇꯥꯔꯝꯒꯅꯤ ꯈꯜꯂꯦ꯫ ꯑꯗꯨꯗꯤ ꯍꯧꯖꯤꯛ ꯀꯣꯏꯁꯟ ꯑꯃꯃꯨꯛ ꯍꯣꯠꯂꯁꯤ꯫ ꯍꯣꯠꯂꯒꯦꯀꯣ꯫ If x minus 1 by x equal to 10, find the value of x, 4 plus 1 by x, 4. ꯁꯤꯁꯦ ꯀꯥꯏꯗ ꯍꯪꯉꯤ ꯇꯥꯔꯗꯤ, CGL 2023ꯗꯀꯣ꯫ Ada 10404, 10402. Cꯗ 10406, 10406, Dꯗ 10400. ꯁꯤ ꯌꯦꯡꯉꯨ, ꯁꯤ ꯌꯥꯝ ꯂꯥꯏꯅ ꯍꯣꯠꯇꯕꯤꯗ ꯍꯥꯏꯕ ꯌꯥꯏ꯫ ꯍꯣꯠꯇꯕꯤꯗ ꯍꯥꯏꯕ ꯌꯥꯏ꯫ ꯁꯦ ꯌꯦꯡꯉꯨ, ꯀꯃꯥꯏꯅ ꯍꯥꯏꯕ ꯌꯥꯏ ꯍꯥꯏꯕ ꯃꯇꯝꯁꯤꯗ ꯁꯤ ꯌꯦꯡꯉꯨ, 10 ꯁ꯭ꯀ꯭ꯋꯦꯔ ꯃꯥꯏꯅꯁ ꯅꯠꯇ꯭ꯔꯁꯦ, 10 ꯁ꯭ꯀ꯭ꯋꯦꯔꯗꯤ 100 ꯂꯩꯔꯕ, 100 ꯄ꯭ꯂꯁ 2 ꯀꯌꯥ ꯇꯥꯔꯦ? 102꯫ ꯌꯥꯔꯦꯀꯣ, ꯃꯊꯪꯒꯤ 102 ꯁ꯭ꯀ꯭ꯋꯦꯔ ꯂꯧꯗꯣꯏꯅꯦ꯫ 102 ꯁ꯭ꯀ꯭ꯋꯦꯔꯗꯤ 10404 ꯄ꯭ꯂꯁ 2꯫ ꯃꯊꯪꯗꯗꯤ ꯁꯤ ꯀꯩ ꯂꯥꯛꯑꯅꯤ? ꯑꯗꯨ x square plus 1 by x square ꯂꯥꯛꯑꯗ꯭ꯔꯥ? ꯑꯗꯨ ꯑꯣꯏꯇꯥꯔꯗꯤ ꯄ꯭ꯂꯁ 2, ꯃꯥꯏꯅꯁ 2 ꯇꯧꯒꯗꯧꯕꯀꯣ꯫ ꯑꯗꯨꯗꯤ 10402 ꯇꯥꯔꯦ꯫ ꯁꯤ ꯇꯥꯔꯦ ꯑꯟꯁꯔ꯫ ꯂꯥꯏꯅ ꯍꯥꯏꯔꯦꯕ ꯁꯤ꯫ ꯍꯣꯠꯈꯤꯗ꯭ꯔꯦꯅꯦ ꯑꯩ꯫ ꯍꯣꯠꯄ꯭ꯔꯅꯦ? ꯅꯣꯏ ꯃꯥꯡꯗ ꯅꯠꯇ꯭ꯔ ꯑꯩꯅ ꯇꯧꯔꯤꯗꯣ? ꯍꯣꯠꯇꯦꯀꯣ꯫ ꯀꯃꯥꯏꯅ ꯍꯥꯏꯕ ꯌꯥꯏ ꯑꯗꯨꯅꯦꯕ꯫ ꯑꯗꯨ ꯍꯩꯕꯗꯨꯅꯦ ꯃꯔꯨ ꯑꯣꯏꯁꯦ꯫ ꯀꯃꯥꯏꯅ ꯍꯥꯏꯕ ꯌꯥꯏ, ꯁꯤ ꯀꯃꯥꯏꯅ ꯍꯣꯠꯇꯕꯤꯗ ꯍꯥꯏꯕ ꯌꯥꯏ ꯑꯗꯣ꯫ ꯁꯨꯛ ꯆꯥꯎꯈ꯭ꯔꯕ ꯑꯪꯀꯁꯦ ꯁꯨꯡꯍꯣꯠ ꯍꯣꯠꯇꯕꯤꯗ ꯍꯥꯏ ꯉꯝꯃꯤꯁꯦ꯫ ꯁꯤ ꯇ꯭ꯔꯤꯛꯇꯨꯅꯦꯕ꯫ ꯑꯗꯨꯅꯦ ꯃꯀꯣꯛꯇꯒꯤ ꯁꯦꯡꯅ ꯍꯩꯔꯛꯑꯣꯅ ꯍꯥꯏꯁꯦ꯫ ꯌꯥꯔꯦꯀꯣ? ꯌꯦꯡꯉꯣ, ꯑꯗꯨ ꯑꯣꯏꯇꯥꯔꯗꯤ ꯑꯩ ꯍꯧꯖꯤꯛ ꯍꯣꯠꯈꯤꯕꯗꯣ ꯇꯧꯔꯛꯀꯦ ꯌꯦꯡꯉꯨꯀꯣ꯫ ꯀꯃꯥꯏꯅ ꯍꯣꯠꯈꯤꯕꯅꯣ ꯍꯥꯏꯗꯣ, ꯑꯍꯥꯟꯕꯗ x minus 1 by x equal to 10 ꯂꯩꯔꯦ꯫ ꯁꯤ ꯃꯥꯏꯅꯁ ꯑꯣꯏꯔꯝꯃꯗꯤ ꯁ꯭ꯀ꯭ꯋꯥꯔꯤꯡ ꯂꯧꯔꯦ꯫ 1 by x square minus 2ab equal to 10 ꯁ꯭ꯀ꯭ꯋꯥꯔꯗꯤ 100 ꯅꯠꯇ꯭ꯔꯥ? ꯑꯗꯨ x square plus 1 by x ꯁ꯭ꯀ꯭ꯋꯥꯔꯗꯤ ꯁꯤ 100 ꯃꯥꯏꯅꯁ 2ꯗꯤ ꯀꯌꯥ ꯇꯥꯔꯦ? ꯄ꯭ꯂꯁ 2ꯗꯤ 102 ꯇꯥꯔꯦ ꯁꯤꯁꯦ꯫ ꯁꯝꯅ ꯇꯧꯒꯦ ꯍꯥꯏ ꯇꯥꯔꯗꯤ ꯁꯤ ꯀꯩꯅꯣ, 10 ꯁ꯭ꯀ꯭ꯋꯥꯔ ꯄ꯭ꯂꯁ 2 ꯍꯥꯏꯅ ꯐꯣꯔꯃꯨꯂꯥꯗꯀꯣ, 102 ꯍꯥꯏꯅ ꯇꯧꯕꯗꯣ ꯁꯤ ꯌꯥꯔꯦꯀꯣ꯫ ꯁꯤ ꯑꯃꯨꯛ ꯁ꯭ꯀ꯭ꯋꯥꯔ ꯀꯥꯕꯤꯔꯣ꯫ ꯀꯩꯗꯧꯕ? ꯁꯤ ꯑꯃꯨꯛ ꯁ꯭ꯀ꯭ꯋꯥꯔ ꯀꯥꯔꯁꯤꯀꯣ꯫ ꯍꯥꯏꯔꯤꯕ ꯁꯤ ꯑꯃꯨꯛ ꯁ꯭ꯀ꯭ꯋꯥꯔ ꯀꯥꯔꯁꯤ꯫ ꯑꯗꯨꯑꯣꯏꯗꯤ ꯀꯌꯥ ꯇꯥꯔꯦ ꯁꯤꯗ? X square plus 1 by x ꯁ꯭ꯀ꯭ꯋꯥꯔꯒꯤ whole square ꯀꯥꯔꯦ, 102 ꯍꯣꯜ ꯁ꯭ꯀ꯭ꯋꯥꯔ꯫ ꯑꯗꯨ ꯑꯣꯏꯇꯥꯔꯗꯤ ꯁꯤ ꯌꯦꯡꯉꯨ, ꯁ꯭ꯀ꯭ꯋꯥꯔ ꯀꯥꯔꯗꯤ 4 plus 1 by x, 4 plus 2x square equal to 104ꯗꯤ 10404꯫ ꯁꯤꯒꯤ ꯁ꯭ꯀ꯭ꯋꯥꯔꯒꯤ ꯇ꯭ꯔꯤꯛ ꯑꯃ ꯂꯩ, 100ꯇꯒꯤ ꯍꯦꯟꯕꯒꯤ ꯁ꯭ꯀ꯭ꯋꯥꯔꯒꯤ ꯇ꯭ꯔꯤꯛ ꯑꯃ ꯂꯩꯀꯣ꯫ ꯀꯃꯥꯏꯅ ꯍꯥꯏ ꯀꯥꯟꯗ 102 ꯁ꯭ꯀ꯭ꯋꯥꯔ ꯀꯥ ꯇꯥꯔꯗꯤ ꯃꯥꯁꯦ 100ꯇꯒꯤ ꯀꯌꯥ ꯍꯦꯜꯂꯤ? 100 ꯄ꯭ꯂꯁ 2 ꯅꯠꯇ꯭ꯔꯥ? 2 ꯁ꯭ꯀ꯭ꯋꯥꯔꯗ 04 ꯊꯝꯕꯤꯔꯣꯕ꯫ ꯀꯩ ꯍꯥꯏꯕ? 100ꯇꯒꯤ ꯍꯦꯟꯕꯗꯣ ꯁ꯭ꯀ꯭ꯋꯥꯔ ꯂꯧꯔꯣ, ꯑꯗꯨꯒ ꯀꯩ ꯊꯝꯕꯤꯔꯣꯕ? 04 ꯊꯝꯕꯤꯔꯣꯕꯀꯣ꯫ 100ꯇꯒꯤ ꯍꯦꯟꯕ ꯁ꯭ꯀ꯭ꯋꯥꯔ ꯂꯧꯒꯦ ꯇꯥꯔꯗꯤ 100ꯇꯒꯤ ꯃꯁꯤꯡ ꯀꯌꯥ ꯍꯦꯜꯂꯤ? 2 ꯍꯦꯟꯕ꯭ꯔꯥ? ꯍꯥꯏꯔꯤꯕ 2ꯁꯦ ꯁ꯭ꯀ꯭ꯋꯥꯔ ꯂꯧ ꯊꯝꯕꯤꯔꯣ, 04 ꯍꯥꯏꯅ ꯊꯝꯕꯤꯔꯣ꯫ ꯌꯥꯔꯕ? ꯑꯗꯣ 102 ꯁꯤꯗ ꯍꯦꯜꯂꯤꯕ 2ꯗꯨ ꯄ꯭ꯂꯁ ꯇꯧꯕꯤꯔꯣ꯫ ꯀꯌꯥ ꯇꯥꯔꯦ ꯁꯤ? 104, ꯁꯨꯃꯥꯏꯅ 10404꯫ ꯒ꯭ꯌꯥꯟ ꯇꯥꯏꯀꯣ? ꯑꯗꯨ ꯑꯣꯏꯇꯥꯔꯗꯤ ꯁꯤꯁꯦ x 4 plus 1 by x 4 ꯂꯩꯍꯧꯔꯕ? ꯁꯤꯁꯤ ꯈꯪꯅꯔꯦ꯫ ꯁꯣꯝꯗ ꯀꯌꯥ ꯇꯥꯔꯦ? 10404 ꯃꯥꯏꯅꯁ 2ꯗꯤ ꯀꯌꯥ ꯇꯥꯔꯦ? 10402꯫ ꯁꯤ ꯑꯟꯁꯔ꯫ ꯁꯤ ꯔꯤꯖꯜ ꯐꯥꯎꯔꯦ ꯑꯗꯨꯗꯤꯀꯣ꯫ ꯁꯨꯃꯥꯏꯅ ꯂꯣꯏꯅ ꯍꯩꯔꯗꯤ ꯊꯨꯅ ꯍꯣꯠꯄ ꯉꯝꯃꯗꯤ ꯐꯥꯎꯔꯣꯏꯗ꯭ꯔꯥ? ꯐꯥꯎꯅꯤ, ꯑꯗꯨꯕꯨ ꯐꯥꯎꯅꯤ꯫ ꯕꯠ ꯑꯩꯈꯣꯏꯅ ꯁꯕꯖꯦꯛꯁꯦ ꯂꯣꯏꯅꯃꯛ ꯄꯥꯒꯗꯕ ꯁꯨꯅ꯫ ꯀꯩꯀꯩ ꯁꯕꯖꯦꯛ? ꯃꯦꯠꯁ, ꯑꯗꯒꯤ GS, reasoning, English ꯆꯥꯡ ꯅꯥꯏꯅ ꯄꯥꯕ ꯉꯝꯃꯀꯥꯟꯗꯅꯦꯕ꯫ ꯍꯧꯖꯤꯛꯇꯤ GS ꯌꯥꯎꯗ꯭ꯔꯗꯤ ꯁꯤꯖꯤꯑꯦꯜ ꯐꯥꯎꯕ ꯉꯝꯗ꯭ꯔꯦ, ꯋꯥꯔꯦ ꯍꯥꯏꯇꯥꯔꯦ ꯀꯣ꯫ ꯒ꯭ꯌꯥꯟ ꯇꯥꯔꯝꯒꯅꯤ ꯈꯜꯂꯤ꯫ ꯁꯤꯐꯥꯎ ꯌꯥꯔꯤꯀꯣ꯫ ꯅꯦꯛꯁꯇ ꯂꯨꯞꯀꯤ ꯑꯃ ꯄꯤꯔꯦ ꯌꯦꯡꯉꯨ꯫ CGL 2020, 2019, 10 ꯄ꯭ꯂꯁ 2ꯗ ꯀꯣ, ꯁꯤ 10 ꯄ꯭ꯂꯁ 2ꯗ ꯍꯪꯉꯤ꯫ X minus 1 by x equal to 10꯫ ꯑꯗꯨꯗꯤ find x cube minus 1 by x cube꯫ ꯁꯤ ꯄꯨꯊꯣꯛꯑꯣ, 10 ꯄ꯭ꯂꯁ 2ꯗ ꯁꯤ CHSL 2019ꯗ꯫ ꯑꯟꯁꯔ ꯑꯝꯇ ꯍꯥꯏꯔꯛꯑꯣꯅꯦ꯫ ꯀꯃꯥꯏꯅ ꯍꯣꯠꯄ ꯌꯥꯏ ꯁꯤꯗꯤ? ꯀ꯭ꯌꯨꯕ ꯅꯠꯇ꯭ꯔꯥ? ꯀ꯭ꯌꯨꯕꯀꯤꯗꯤ ꯉꯁꯥꯏ ꯑꯩꯅ ꯍꯥꯏꯕꯗꯣ x cube minus 1 by x ꯀ꯭ꯌꯨꯕꯀꯤꯗꯤ ꯀꯃꯥꯏꯅ ꯇꯧꯗꯧꯕ? 10 ꯀ꯭ꯌꯨꯕ ꯃꯥꯏꯅꯁꯀꯤꯗꯤ ꯄ꯭ꯂꯁ ꯂꯥꯛꯇꯧꯕ, 3 ꯏꯟꯇꯨ 10꯫ ꯑꯗꯨꯗꯤ ꯀꯌꯥ ꯇꯥꯔꯦ ꯁꯦ? 1000 ꯄ꯭ꯂꯁ 30, 1030 ꯇꯥꯔꯦ ꯁꯨꯃꯥꯏꯅ꯫ ꯂꯣꯏꯔꯦꯀꯣ? ꯊꯨꯔꯝꯒꯅꯤꯗ? ꯊꯨꯗ꯭ꯔꯣ? ꯌꯦꯡꯉꯣ꯫ ꯒ꯭ꯌꯥꯟ ꯇꯥꯅꯕ ꯑꯃꯨꯛ ꯈꯔ ꯈꯣꯠꯂꯛꯀꯦ ꯌꯦꯡꯉꯣ꯫ ꯀꯃꯥꯏꯅ x minus 1 by x ꯁꯦ 10ꯅꯦꯕ, ꯀ꯭ꯌꯨꯕꯤꯡ ꯇꯧꯕꯤꯔꯣꯕ ꯁꯦ꯫ X cube minus 1 by x cube minus thrice a b x minus 1꯫ ꯁꯣꯝꯗꯅ ꯀꯩ ꯂꯩꯔꯦ? 1000, 10 ꯀ꯭ꯌꯨꯕꯇꯤ꯫ ꯌꯥꯏꯀꯣ? ꯌꯥꯕ꯭ꯔꯥ? ꯌꯥꯏꯀꯣ? ꯍꯣꯏ, ꯇꯥꯔꯦ꯫ ꯁꯤ ꯀꯩ ꯇꯥꯔꯦ ꯌꯦꯡꯉꯣ꯫ X cube minus 1 by x cube minus 3 ꯈꯟꯅꯔꯦ꯫ ꯁꯤꯗꯤ ꯀꯌꯥꯅꯣ? 10 ꯅꯠꯇ꯭ꯔꯣ? ꯁꯤ 1000꯫ ꯑꯗꯨꯗꯤ ꯁꯤ ꯂꯩꯍꯧꯒꯦ ꯍꯥꯏ ꯇꯥꯔꯗꯤ x cube minus 1 by x ꯀ꯭ꯌꯨꯕꯇꯤ ꯀꯌꯥꯅꯣ? 10,000 ꯄ꯭ꯂꯁ 30, 10,000, 1000 ꯄ꯭ꯂꯁ 30, 1030 ꯅꯠꯇ꯭ꯔꯣ? ꯒ꯭ꯌꯥꯟ ꯇꯥꯕ꯭ꯔꯥ? ꯒ꯭ꯌꯥꯟ ꯇꯥꯔꯝꯒꯅꯤ ꯈꯜꯂꯦꯗ꯫ ꯑꯩꯅ ꯑꯗꯨꯝ ꯑꯦꯗꯚꯥꯟꯁ ꯑꯜꯖꯦꯕ꯭ꯔꯥꯁꯦ ꯑꯝꯇꯪ ꯐꯖꯅ ꯂꯩꯍꯟꯕꯒꯤ ꯇꯧꯕꯅꯦ꯫ ꯑꯩꯅ ꯄꯥꯝꯃꯤꯁꯦ, ꯂꯩꯍꯟꯕ ꯄꯥꯝꯃꯤꯁꯦ ꯑꯜꯖꯦꯕ꯭ꯔꯥ, ꯇ꯭ꯔꯤꯒꯣꯅꯣꯃꯦꯇ꯭ꯔꯤ, ꯃꯦꯟꯁꯨꯔꯦꯁꯟ, ꯁꯥꯔꯀꯜ, ꯖꯣꯃꯦꯇ꯭ꯔꯤꯁꯤꯡꯁꯦ ꯐꯖꯅ ꯇꯥꯛꯊꯒꯦ ꯀꯣ꯫ ꯌꯨꯇꯨꯕ ꯆꯦꯅꯦꯜꯗꯁꯨ ꯊꯥꯒꯠꯀꯦ, ꯑꯗꯨꯝ ꯌꯦꯡꯉꯣ ꯔꯦꯀꯣꯔꯗꯦꯠꯇꯣ꯫ ꯁꯣꯔꯤ꯫ ꯁꯤꯐꯥꯎ ꯌꯥꯔꯅꯤꯀꯣ꯫ ꯁꯤ ꯃꯦꯊꯠꯁꯦ ꯌꯧꯔꯦ꯫ ꯃꯊꯪ ꯑꯣꯗ ꯅꯝꯕꯔꯒꯤ ꯑꯃꯨꯛ ꯇꯧꯔꯁꯤ꯫ ꯑꯗꯨꯗꯤꯀꯣ, ꯑꯣꯗ ꯅꯝꯕꯔꯒꯤ ꯑꯃꯨꯛ ꯇꯧꯔꯁꯤꯔꯥ? ꯑꯣꯗ ꯅꯝꯕꯔꯒꯤ ꯈꯔ꯫ ꯁꯤꯐꯥꯎ ꯌꯥꯔꯦ꯫ ꯒ꯭ꯌꯥꯟ ꯇꯥꯔꯦ? ꯒ꯭ꯌꯥꯟ ꯇꯥꯔꯕꯣ? ꯑꯦꯛꯖꯥꯝ ꯑꯆꯝꯕ ꯑꯦꯛꯖꯥꯝ ꯅꯠꯇꯦꯀꯣ ꯑꯩꯈꯣꯏꯅ ꯊꯥꯗꯣꯏꯁꯦ, ꯊꯕꯛꯀꯤ ꯑꯦꯛꯖꯥꯝꯅꯤ꯫ ꯒ꯭ꯌꯥꯟ ꯇꯥꯎ, ꯃꯨꯟꯅ ꯈꯜꯂꯨ꯫ ꯃꯨꯜꯂꯒꯦ ꯑꯗꯨꯗꯤꯀꯣ꯫ ꯌꯦꯡꯉꯣ, ꯑꯣꯗ ꯅꯝꯕꯔꯒꯤ ꯑꯣꯗ ꯄꯋꯥꯔꯁ ꯑꯃꯨꯛ ꯇꯧꯁꯦ꯫ ꯑꯣꯗ ꯄꯋꯥꯔꯁ ꯑꯆꯧꯕꯀꯣ, ꯈꯨꯗꯝ ꯑꯣꯏꯅ x, 1 by x equal to 3 ꯄꯤꯔꯝꯃꯦꯕꯀꯣ ꯀꯣꯏꯁꯟꯗ꯫ 7꯫ Find the value of x power 5 plus x power 5. Ada 1527, 13127, 15127, Bꯗ 13127, Cꯗ 14527, Dꯗ 11512꯫ ꯁꯨꯃꯥꯏꯅ ꯄꯤꯔꯝꯃꯤ꯫ ꯁꯤ ꯑꯟꯁꯔ ꯀꯌꯥ ꯇꯥꯅꯤ? ꯑꯩ ꯉꯁꯥꯏ 5 ꯄꯋꯥꯔ 5ꯀꯤ ꯇꯥꯛꯇ꯭ꯔꯤꯀꯣ꯫ ꯁꯤ ꯑꯟꯁꯔꯁꯦ 3, 2, 2 ꯃꯥꯏꯅꯁ 1꯫ 3ꯗꯤ ꯀꯌꯥ ꯇꯥꯔꯅꯤ? 3ꯗꯤ 7 ꯀ꯭ꯌꯨꯕ 343 ꯃꯥꯏꯅꯁ 1, 21, 1ꯗꯤ 4, 2, 2, 3, 2, 2꯫ ꯑꯗꯨ 2ꯗꯤ ꯀꯌꯥ ꯇꯥꯔꯦ? 2ꯗꯤ ꯁ꯭ꯀ꯭ꯋꯥꯔ 49, 47꯫ ꯃꯔꯤ ꯇꯔꯦꯠ 14, 15, ꯇꯔꯦꯠ 14, 15, 17, 22, ꯃꯔꯤ ꯅꯤꯄꯥꯟ, ꯃꯔꯤ ꯇꯔꯨꯛ, ꯃꯔꯤ ꯅꯤꯄꯥꯟ, ꯃꯔꯤ 12, ꯑꯗꯩ 4, 13, 11, ꯃꯔꯤ ꯃꯉꯥ ꯃꯥꯏꯅꯁ 7, 14, ꯇꯔꯦꯠ, 1, ꯑꯟꯁꯔ A ꯇꯥꯔꯦꯀꯣ꯫ ꯀꯌꯥ ꯇꯥꯔꯦꯕ ꯑꯟꯁꯔꯁꯦ? A ꯇꯥꯔꯦꯕ꯫ ꯊꯨꯕ꯭ꯔꯥ ꯑꯩꯅ ꯍꯣꯠꯂꯤꯗꯣ? ꯊꯨꯔꯝꯒꯅꯤꯀꯣ꯫ ꯑꯗꯨ ꯅꯣꯏꯁꯨ ꯊꯨꯅꯕ ꯇꯥꯛꯀꯦꯕ, ꯑꯗꯨ ꯃꯨꯟꯅ ꯇꯥꯎ꯫ ꯁꯤ ꯀꯃꯥꯏꯅ ꯇꯧꯕꯅꯣ ꯇꯥꯛꯀꯦ ꯌꯦꯡꯉꯨ꯫ ꯁꯤ ꯚꯥꯞ ꯇꯥꯔꯦꯀꯣ꯫ ꯑꯩꯈꯣꯏ ꯈꯪꯒꯗꯕꯁꯦ x power 5 plus 1 by x power 5ꯁꯦ x square plus x square into x cube plus 1 by x cube minus x plus 1 by xꯀ ꯃꯥꯟꯅꯩ꯫ ꯁꯤ ꯈꯪꯖꯤꯟꯒꯗꯕꯀꯣ꯫ ꯌꯦꯡꯉꯨꯁꯦ, ꯁꯤꯅ ꯄꯋꯥꯔ 2ꯅꯤ꯫ ꯉꯁꯥꯏ 2 ꯏꯟꯇꯨ 3ꯅꯤ ꯌꯦꯡꯉꯣ, ꯁꯤꯅ ꯄꯋꯥꯔ 3ꯅꯤꯗꯅ, ꯃꯥꯏꯅꯁ ꯄꯋꯥꯔ 1ꯒ ꯃꯥꯟꯅꯩꯌꯦꯕ꯫ ꯁꯤ ꯀꯣꯛ ꯊꯝꯕꯤꯕ ꯇꯥꯔꯦ꯫ You should learn by heart. ꯁꯤ ꯐꯥꯕꯤꯕ ꯇꯥꯔꯦ꯫ ꯁꯤ ꯀꯃꯥꯏꯅ ꯄ꯭ꯔꯨꯐ ꯇꯧꯁꯤ? ꯌꯦꯡꯉꯣ, ꯁꯤ ꯂꯥꯛꯑꯣ ꯁꯤꯗ꯫ ꯁꯤꯒ ꯁꯤ ꯏꯟꯇꯨ ꯇꯧꯔꯗꯤ ꯀꯌꯥ ꯇꯥꯔꯦ? X 5 plus ꯁꯤꯒ ꯁꯤ ꯏꯟꯇꯨ ꯇꯧꯔꯗꯤ ꯀꯌꯥ ꯇꯥꯔꯦ? X square 1 by x cube ꯀꯣ꯫ ꯁꯤꯒ ꯁꯤꯒꯗꯤ 1 by x square x cube꯫ ꯁꯤꯒ ꯁꯤꯒꯗꯤ 1 by x power 5 minus x plus 1 by x ꯂꯩꯔꯕ? ꯌꯥꯔꯦꯀꯣ, ꯁꯤꯕꯨ ꯎꯔꯤꯀꯣ꯫ ꯃꯊꯪꯗ ꯑꯗꯨꯏ ꯃꯈꯥꯗꯤ ꯌꯦꯡꯉꯣ꯫ ꯑꯗꯨ ꯑꯣꯏꯔꯗꯤ ꯁꯤꯗꯤ x power 5 ꯂꯩꯔꯦꯀꯣ꯫ ꯁꯤꯒ ꯁꯤꯒ ꯑꯃꯨꯛ ꯈꯪꯅꯔꯗꯤ ꯁꯤ ꯃꯈꯥꯗ x ꯂꯦꯝꯍꯧꯔꯤ꯫ ꯁꯤꯒ ꯁꯤꯒ ꯑꯃꯨꯛ ꯈꯪꯅꯔꯗꯤ ꯁꯤ ꯃꯊꯛꯇ ꯀꯩ ꯂꯦꯝꯍꯧꯔꯤ? ꯃꯈꯥꯗ 1 ꯕꯥꯏ x ꯂꯩꯍꯧꯕ ꯁꯤꯁꯤꯀꯣ꯫ ꯑꯗꯨ ꯃꯊꯛꯇꯅ x ꯂꯩꯍꯧꯔꯦ, ꯄ꯭ꯂꯁ x power 5 ꯂꯩꯔꯦꯀꯣ꯫ equal to, sorry, minus x plus 1 ꯂꯩꯔꯕ꯫ ꯑꯗꯨꯗꯤ ꯑꯁꯤꯒꯤ ꯄ꯭ꯂꯁꯁꯤꯒ ꯁꯤꯒꯤ ꯃꯥꯏꯅꯁ ꯀꯛꯊꯠꯅꯈꯤꯕ ꯌꯥꯔꯦꯀꯣ꯫ ꯑꯗꯨ ꯀꯩ ꯂꯩꯍꯧꯔꯦ? X power 5 plus, ꯑꯗꯨꯗꯤ ꯁꯤ ꯐꯣꯔꯃꯨꯂꯥꯁꯤ ꯇꯥꯔꯕ? ꯇꯥꯔꯕ꯭ꯔꯥ? ꯒ꯭ꯌꯥꯟ ꯇꯥꯅꯤꯀꯣ꯫ ꯑꯗꯨꯝ ꯍꯟꯖꯤꯟꯅ ꯑꯝꯇꯪ ꯌꯦꯡꯉꯨꯀꯣ꯫ ꯁꯤꯗ ꯄꯣꯁ ꯊꯝꯃꯒ ꯌꯦꯡꯒꯦꯔꯥ ꯇꯧꯔꯣ, ꯌꯦꯡꯉꯣ꯫ ꯑꯗꯣ ꯐꯣꯔꯃꯨꯂꯥꯁꯤ ꯐꯥꯒꯗꯧꯕ 5ꯀꯤꯗꯤ 3 ꯏꯟꯇꯨ 2, 6 ꯅꯠꯇ꯭ꯔꯥ? ꯃꯥꯏꯅꯁ 1, 5꯫ ꯑꯗꯨꯃꯥꯏꯅ ꯍꯥꯏꯐꯦꯠ ꯐꯥꯔꯁꯨ ꯌꯥꯔꯦ꯫ 3 ꯏꯟꯇꯨ 2 ꯃꯥꯏꯅꯁ 6 ꯀꯣ꯫ 3 ꯏꯟꯇꯨ 2 ꯃꯥꯏꯅꯁ 1 ꯑꯗꯨꯃꯥꯏꯅ ꯐꯥꯒꯗꯧꯕꯀꯣ꯫ ꯑꯗꯣ ꯃꯥꯏ ꯀꯣꯏꯁꯟꯗꯣ ꯁꯤ ꯌꯥꯏꯀꯣ꯫ ꯀꯣꯏꯁꯟꯗꯣ ꯍꯣꯠꯁꯤ ꯌꯦꯡꯉꯨ꯫ ꯀꯣꯏꯁꯟꯗꯣ ꯍꯧꯖꯤꯛꯀꯤꯗꯣ x plus 1 by x equal to 7ꯒ ꯃꯥꯟꯅꯩ ꯍꯥꯏꯕ ꯅꯠꯇ꯭ꯔꯥ? ꯑꯗꯨ ꯑꯣꯏꯇꯥꯔꯗꯤ x plus 1 by x ꯁꯤ ꯀꯌꯥꯒ ꯃꯥꯟꯅꯩꯕ? 7ꯒ ꯃꯥꯟꯅꯩꯕ꯫ 5 plus 1 by x power equal to ꯄꯨꯊꯣꯛꯑꯣ ꯍꯥꯏꯕꯅꯦꯕ꯫ ꯑꯗꯨ ꯑꯣꯏꯔꯗꯤ ꯌꯦꯡꯉꯁꯤ꯫ ꯁ꯭ꯀ꯭ꯋꯥꯔ ꯍꯥꯟꯅ ꯗꯔꯀꯥꯔ ꯑꯣꯏꯕ ꯅꯠꯇ꯭ꯔꯥ? ꯁ꯭ꯀ꯭ꯋꯥꯔ ꯍꯥꯟꯅ ꯄꯨꯊꯣꯛꯄꯤꯔꯁꯤ꯫ ꯑꯗꯨꯗꯤ ꯁ꯭ꯀ꯭ꯋꯥꯔꯗꯤ 7 ꯁ꯭ꯀ꯭ꯋꯥꯔ 49, ꯄ꯭ꯂꯁ ꯑꯣꯏꯔꯗꯤ ꯃꯥꯏꯅꯁ ꯂꯥꯛꯑꯣꯕ, 2, 47 ꯂꯩꯔꯕ꯫ ꯀ꯭ꯌꯨꯕ ꯑꯃꯨꯛ ꯄꯨꯊꯣꯛꯄꯤꯔꯁꯤ꯫ ꯀ꯭ꯌꯨꯕꯇꯤ ꯀꯌꯥ ꯇꯥꯔꯦ? 7 ꯀ꯭ꯌꯨꯕꯇꯤ 343 ꯃꯥꯏꯅꯁ 3 ꯏꯟꯇꯨ 7 ꯀꯣ꯫ 343 ꯃꯥꯏꯅꯁ 21 ꯁꯤ 2322 ꯇꯥꯔꯕ꯫ 1ꯗꯤ ꯃꯁꯥꯏ ꯂꯩꯖꯔꯦ꯫ ꯑꯗꯨ therefore x 5 plus 1 by x 5꯫ ꯒ꯭ꯌꯥꯟ ꯇꯥꯔꯦꯀꯣ? ꯑꯩ ꯇꯝꯕ ꯈꯣꯠꯂꯒ ꯅꯣꯏ ꯈꯪꯍꯧꯗ꯭ꯔꯗꯤ ꯀꯥꯟꯅꯗꯦ꯫ ꯁꯤ 47 ꯏꯟꯇꯨ 32, 322 ꯃꯥꯏꯅꯁ 7 ꯁꯨꯃꯥꯏꯅꯀꯣ꯫ 47, 322 ꯏꯟꯇꯨ ꯇꯧꯔꯗꯤ ꯀꯌꯥ ꯇꯥꯔꯦ? 7 14, ꯈꯨꯠꯇ 1, 7 14, 15, ꯈꯨꯠꯇ 1, 7 21, ꯈꯨꯠꯇ 22, 4 2 8, 4 2 8, 4 3 12, 4 13, 11 ꯃꯥꯏꯅꯁ 7, 15127꯫ ꯁꯤꯅꯤ ꯉꯁꯥꯏ ꯑꯟꯁꯔ ꯇꯥꯕꯗꯣ꯫ ꯒ꯭ꯌꯥꯟ ꯇꯥꯕ꯭ꯔꯣ? ꯒ꯭ꯌꯥꯟ ꯇꯥꯕ꯭ꯔꯣ? ꯁꯥꯔꯅ ꯇꯥꯛꯄꯁꯤꯕꯨ ꯒ꯭ꯌꯥꯟ ꯇꯥꯕ꯭ꯔꯣ? ꯁꯤꯕꯨꯛ ꯇꯧꯔꯁꯤꯀꯣ꯫ ꯍꯌꯦꯡ ꯑꯃꯨꯛ ꯃꯈꯥ ꯆꯠꯊꯔꯁꯤ꯫ ꯏꯟꯁꯤꯜꯂꯨ, ꯏꯟꯁꯤꯜꯂꯨ꯫